ꯉꯁꯤ ꯃꯥꯔꯆꯀꯤ ꯇꯥꯡ 2, ꯏꯪ 2025, ꯐꯥꯜꯒꯨꯟꯒꯤ 17, ꯂꯝꯗꯥꯒꯤ ꯍꯨꯝꯅꯤ ꯄꯥꯟꯕ ꯅꯣꯡꯃꯥꯏꯖꯤꯡ ꯅꯨꯃꯤꯠꯅ ꯂꯥꯛꯄꯒ ꯏꯔꯣꯏꯅꯅ ꯌꯥꯏꯍꯟꯕ ꯄ꯭ꯔꯗꯛꯁꯟꯅ ꯍꯞꯇꯥꯒꯤ ꯑꯣꯏꯅ ꯄꯨꯊꯣꯛꯆꯕ ꯋꯥꯍꯪ ꯄꯥꯎꯈꯨꯝꯒꯤ ꯊꯧꯔꯝ, ꯊꯧꯔꯝ ꯑꯁꯤꯗ ꯁꯔꯨꯛ ꯌꯥꯕꯤꯗꯨꯅ ꯑꯩꯈꯣꯏꯗ ꯑꯩꯒꯤ ꯑꯩꯒꯤ ꯑꯅꯤꯡ ꯑꯄꯥꯝꯕ ꯋꯥꯐꯝꯕꯨ ꯐꯣꯡꯗꯣꯛꯄꯤꯔꯛꯂꯤꯕꯁꯤꯡ ꯑꯃꯗꯤ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯗ ꯌꯥꯏꯍꯟꯕ ꯕ꯭ꯔꯍ꯭ꯃꯅ ꯏꯀꯥꯏ ꯈꯨꯝꯅꯕ ꯎꯠꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝꯅ ꯋꯥꯍꯪ ꯈꯔ ꯐꯪꯖꯩ꯫ ꯉꯁꯤꯒꯤ ꯋꯥꯍꯪ ꯂꯧꯈꯠꯆꯔꯤ꯫ ꯉꯁꯤꯒꯤ ꯑꯍꯥꯟꯕ ꯑꯣꯏꯅ ꯂꯧꯈꯠꯆꯔꯤꯕ ꯋꯥꯍꯪ ꯑꯁꯤ ꯃꯦꯃꯣꯔꯤ꯫ ꯇꯥꯛꯄꯤꯁꯤ ꯃꯦꯃꯣꯔꯤ ꯀꯔꯤ ꯀꯔꯝꯕ ꯋꯥꯐꯝ? ꯑꯩꯒ꯭ꯌꯥꯕꯨ ꯊꯥꯒꯠꯆꯔꯤ꯫ ꯊꯥꯒꯠꯄꯤꯔꯛꯄ ꯇꯔꯥꯝꯅ ꯑꯣꯛꯆꯔꯤ꯫ ꯇꯥꯛꯄꯤꯌꯨ ꯀꯔꯤ ꯀꯔꯝꯕ ꯋꯥꯐꯝ? ꯋꯥꯍꯪ ꯑꯃꯇꯪ ꯍꯪꯖꯒꯦ, ꯁꯣꯏꯗꯅ ꯄꯥꯎꯈꯨꯝ ꯄꯤꯕꯤꯔꯛꯎ꯫ ꯃꯦꯃꯣꯔꯤ ꯇꯥꯛꯄꯤꯌꯨ, ꯑꯩꯈꯣꯏꯅ ꯈꯨꯝꯖꯕ ꯉꯝꯕ ꯄꯥꯎꯈꯨꯝ ꯑꯣꯏꯔꯒꯗꯤ ꯈꯨꯝꯖꯅꯅꯕ ꯍꯣꯠꯅꯖꯒꯦ꯫ ꯇꯥꯛꯄꯤꯌꯨ ꯀꯔꯤ ꯀꯔꯝꯕ ꯋꯥꯐꯝ? ꯂꯣꯔꯗ ꯁꯤꯕꯁꯤ ꯋꯤꯛꯂꯤꯒꯤ ꯑꯣꯏꯅ ꯀꯔꯤ ꯅꯨꯃꯤꯠꯇ ꯈꯨꯔꯨꯝꯖꯒꯗꯒꯦ? ꯑꯩꯈꯣꯏꯅ ꯁꯅꯤ ꯊꯥꯀꯨꯔꯒꯤꯗꯤ ꯁꯇꯔꯗꯦ ꯅꯨꯃꯤꯗꯥꯡ ꯋꯥꯏꯗ ꯁꯅꯥ ꯈꯣꯡꯅꯥꯡ ꯃꯈꯣꯡꯗ ꯙꯨꯞ ꯊꯥꯎꯃꯩ ꯊꯥꯕꯁꯦ ꯐꯩ ꯍꯥꯏꯗꯨꯅ ꯊꯥꯖꯩ꯫ ꯁꯤꯕ ꯃꯍꯥꯗꯦꯕꯒꯤꯁꯨ ꯁꯣꯏꯗꯅ ꯂꯩꯔꯝꯒꯅꯤ ꯈꯟꯖꯩ꯫ ꯈꯪꯅꯤꯡꯗꯨꯅ ꯍꯪꯖꯕꯅꯤ, ꯈꯨꯔꯨꯝꯖꯔꯤ ꯑꯩꯒ꯭ꯌꯥꯕꯨ꯫ ꯃꯦꯃꯣꯔꯤ ꯇꯥꯛꯄꯤꯔꯛꯂꯤꯕꯁꯤ, ꯍꯣꯏ, ꯃꯍꯥꯗꯦꯕꯒꯤꯁꯨ ꯈꯨꯔꯨꯝꯖꯕꯒꯤ ꯅꯤꯌꯣꯝ ꯍꯥꯏꯕꯕꯨ ꯅꯣꯡꯃꯥꯏꯖꯤꯡ ꯅꯨꯃꯤꯠꯁꯤꯡꯗ ꯃꯍꯥꯗꯦꯕꯒꯤ ꯄꯨꯖꯥ ꯀꯠꯅꯩ꯫ ꯑꯗꯨꯕꯨ ꯑꯩꯈꯣꯏꯒꯤ ꯁꯅꯤꯗꯦꯕꯒ ꯃꯍꯥꯗꯦꯕꯒ ꯈꯦꯠꯅꯕ ꯃꯑꯣꯡ ꯈꯔꯁꯨ ꯂꯩ ꯍꯥꯏꯖꯕ ꯇꯥꯏ꯫ ꯑꯩꯈꯣꯏꯅ ꯅꯤꯇꯤꯒꯤ ꯁꯦꯕꯥ ꯑꯣꯏꯔꯒꯗꯤ ꯐꯕ, ꯍꯥꯏꯕꯗꯤ ꯃꯍꯥꯗꯦꯕꯁꯤ ꯅꯨꯃꯤꯠ ꯈꯨꯗꯤꯡꯒꯤ ꯂꯦꯞꯇꯅ ꯃꯥꯒꯤ ꯄꯨꯖꯥ ꯑꯗꯨꯝ ꯀꯠꯆꯕ, ꯈꯨꯔꯨꯝꯖꯕꯁꯤ ꯑꯣꯏꯔꯒꯗꯤ ꯃꯉꯣꯟꯗ ꯅꯨꯃꯤꯠ ꯊꯕꯥꯜ ꯍꯥꯏꯕꯗꯨ ꯌꯦꯡꯉꯔꯣꯏ꯫ ꯑꯗꯨꯒ ꯑꯩꯈꯣꯏꯅ ꯃꯔꯛ ꯃꯔꯛꯇ ꯇꯧꯔꯛꯄ ꯑꯣꯏꯔꯒꯗꯤ ꯃꯥꯒꯤ ꯅꯨꯃꯤꯠ ꯊꯕꯥꯜ ꯆꯨꯝꯗꯅ ꯄꯨꯖꯥ ꯀꯠꯂꯨꯕ ꯃꯇꯝꯗ ꯃꯗꯨꯗꯒꯤ ꯑꯐꯕꯒꯤ ꯃꯍꯨꯠꯇ ꯐꯠꯇꯕ ꯑꯃꯥꯡꯕ ꯑꯣꯏꯕ ꯌꯥꯕ ꯅꯤꯌꯣꯝ ꯈꯔꯁꯨ ꯑꯗꯨꯝ ꯄꯤꯔꯤ ꯃꯍꯥꯗꯦꯕꯒꯤ꯫ ꯃꯗꯨꯒꯤ ꯋꯥꯐꯝ ꯑꯗꯨꯅ ꯑꯪꯀ ꯍꯣꯔꯤ ꯄꯨꯔꯤꯅꯒꯗꯕ ꯅꯤꯌꯣꯝ ꯑꯃ ꯂꯩ꯫ ꯍꯥꯏꯔꯤꯕ ꯅꯤꯌꯣꯝꯗꯨꯅ ꯇꯣꯉꯥꯟꯅ ꯃꯊꯪꯒꯤ ꯇꯥꯡꯀꯛ ꯑꯃꯗ ꯊꯝꯖꯔꯒꯁꯨ, ꯉꯁꯤꯒꯤ ꯑꯣꯏꯅ ꯇꯥꯛꯄꯤꯔꯛꯂꯤꯕꯁꯤꯗ ꯁꯅꯤꯒꯨꯝꯅ ꯃꯍꯥꯗꯦꯕꯒꯤ ꯆꯌꯣꯜꯒꯤ ꯑꯣꯏꯅ ꯈꯨꯔꯨꯝꯖꯕ ꯌꯥꯕ ꯍꯥꯏꯔꯒꯗꯤ ꯅꯣꯡꯃꯥꯏꯖꯤꯡꯁꯤꯃ ꯑꯗꯨꯝ ꯈꯨꯔꯨꯝꯅꯩ꯫ ꯑꯗꯨꯕꯨ ꯅꯨꯃꯤꯠꯇꯨꯗ ꯊꯕꯥꯜ ꯅꯤꯌꯣꯝ ꯆꯨꯝꯗꯕ ꯇꯥꯔꯨꯔꯒꯗꯤ ꯐꯠꯇꯕꯁꯨ ꯑꯗꯨꯝ ꯃꯧꯑꯣꯏꯕ꯫ ꯑꯗꯨꯅ ꯃꯥꯒꯤꯗꯤ ꯑꯩꯈꯣꯏꯅ ꯅꯨꯃꯤꯠ ꯊꯕꯥꯜꯗꯨ ꯃꯨꯟꯅ ꯌꯦꯡꯕꯤꯔꯒ ꯈꯨꯔꯨꯝꯖꯕꯁꯤꯅ ꯍꯦꯟꯅ ꯐꯩ꯫ ꯃꯗꯨ ꯅꯠꯇꯕ ꯇꯥꯔꯒꯅ 29ꯅꯤ ꯄꯥꯟꯕ ꯅꯨꯃꯤꯠꯁꯤꯃ ꯑꯗꯨꯝ ꯃꯍꯧꯁꯥꯅ ꯃꯍꯥꯗꯦꯕꯒꯤ ꯅꯨꯃꯤꯠ ꯑꯣꯏꯅ ꯂꯩꯔꯦ꯫ ꯅꯨꯃꯤꯠ ꯑꯗꯨꯒꯤꯗꯤ ꯑꯩꯈꯣꯏꯅ ꯊꯕꯥꯜ ꯅꯨꯃꯤꯠ ꯀꯔꯤꯝꯇ ꯌꯦꯡꯗꯕ ꯌꯥꯔꯅꯤ꯫ ꯑꯗꯨ ꯅꯠꯇꯕ ꯑꯇꯩꯁꯤꯗꯗꯤ ꯃꯍꯥꯗꯦꯕꯁꯤ ꯀꯗꯥꯏꯗ ꯂꯩꯕꯒꯦ, ꯑꯩꯅ ꯄꯨꯖꯥ ꯀꯠꯆꯒꯗꯧꯔꯤꯕ ꯅꯨꯃꯤꯠꯁꯤ ꯍꯥꯏꯕ ꯑꯃꯈꯛ ꯌꯦꯡꯕ ꯗꯔꯀꯥꯔ ꯂꯩ꯫ ꯁꯨꯝ ꯑꯣꯏꯗꯅ ꯃꯦꯃꯣꯔꯤꯒꯤ ꯃꯐꯝꯗ ꯊꯝꯖꯔꯤ꯫ ꯊꯥꯒꯠꯆꯔꯤ꯫ ꯇꯥꯏꯅꯔꯛꯄꯗ ꯉꯁꯤꯒꯤ ꯑꯅꯤꯁꯨꯕ ꯑꯣꯏꯅ ꯂꯧꯈꯠꯆꯔꯤꯕꯁꯤꯅ ꯁꯥꯟꯇꯤꯕꯂꯥ ꯀꯩꯊꯦꯜ ꯂꯥꯛꯄꯝ꯫ ꯇꯥꯛꯄꯤꯌꯨ ꯁꯥꯟꯇꯤꯕꯂꯥ, ꯀꯔꯤ ꯀꯔꯝꯕ ꯋꯥꯐꯝ? ꯑꯣꯖꯥꯒꯤ ꯃꯐꯝꯗ ꯈꯨꯔꯨꯝꯖꯔꯤ꯫ ꯑꯩꯈꯣꯏꯁꯨ ꯁꯥꯟꯇꯤꯕꯂꯥꯒꯤ ꯈꯨꯔꯨꯝꯕꯤꯔꯛꯄ ꯇꯔꯥꯝ ꯇꯔꯥꯝꯅ ꯑꯣꯛꯆꯔꯤ, ꯈꯨꯔꯨꯝꯖꯔꯤ꯫ ꯇꯥꯛꯄꯤꯌꯨ, ꯀꯔꯤ ꯀꯔꯝꯕ ꯋꯥꯐꯝ? ꯑꯣꯖꯥꯒꯤ ꯌꯨꯇ꯭ꯌꯨꯕ ꯄ꯭ꯔꯣꯒ꯭ꯔꯥꯝ ꯌꯦꯡꯖꯕꯗ ꯑꯁꯨꯛꯀꯤ ꯃꯇꯤꯛ ꯀꯥꯟꯅꯖꯔꯤ꯫ ꯌꯥꯝ ꯀꯥꯟꯅꯕ ꯉꯥꯛꯇꯅꯤ꯫ ꯊꯥꯒꯠꯆꯔꯤ ꯑꯣꯖꯥꯕꯨ꯫ ꯑꯗꯨꯒ ꯑꯣꯖꯥ, ꯀꯔꯤꯒꯨꯝꯕ ꯑꯃꯇꯪ ꯍꯪꯖꯒꯦ꯫ ꯇꯥꯛꯄꯤꯌꯨ ꯁꯥꯟꯇꯤꯕꯂꯥ, ꯀꯔꯤ ꯀꯔꯝꯕ ꯋꯥꯐꯝ ꯇꯥꯟꯅꯁꯤꯒꯦ? ꯑꯣꯖꯥ, ꯃꯪꯗ ꯑꯉꯥꯡ ꯌꯥꯝ ꯎꯔꯦ꯫ ꯊꯕꯛ ꯑꯃꯠꯇ ꯃꯪꯒꯣꯜ ꯑꯣꯏꯗ꯭ꯔꯦ꯫ ꯑꯣꯖꯥꯅ ꯅꯨꯡꯁꯤꯕꯤꯗꯨꯅ ꯁꯣꯔꯥꯠ ꯍꯥꯏꯕꯗꯨ ꯃꯇꯧ ꯀꯔꯝꯅ ꯁꯣꯟꯒꯗꯣꯏꯅꯣ? ꯆꯥꯟꯕꯤꯗꯨꯅ ꯃꯔꯤꯛ ꯆꯨꯝꯅ ꯇꯥꯛꯄꯤꯔꯛꯑꯣ꯫ ꯁꯥꯟꯇꯤꯕꯂꯥ, ꯃꯔꯤꯛ ꯆꯨꯝꯅ ꯇꯥꯛꯄꯤꯔꯛꯎ ꯍꯥꯏꯕ ꯂꯣꯟ ꯑꯁꯤꯗꯗꯤ ꯈꯔ ꯂꯨꯏ ꯍꯥꯏꯖꯕ ꯇꯥꯏ꯫ ꯀꯔꯤꯅ ꯄꯨꯖꯥ ꯑꯃꯒꯤ ꯅꯤꯌꯣꯝꯗꯨ ꯄꯨꯂꯞ ꯑꯣꯏꯅ ꯍꯥꯏꯗꯨꯅ ꯂꯩꯕ ꯍꯥꯏꯕꯁꯤ ꯌꯥꯝꯅ ꯄꯥꯛ ꯆꯥꯎꯏ꯫ ꯑꯗꯨꯕꯨ ꯅꯤꯌꯣꯝꯗꯨꯒꯤ ꯆꯥꯎꯔꯥꯛꯄ ꯑꯃꯇꯪ ꯊꯝꯖꯒꯦ꯫ ꯍꯥꯏꯔꯤꯕ ꯂꯥꯏ ꯁꯣꯔꯥꯠ ꯑꯁꯤ ꯊꯥ ꯁꯤꯊꯔꯛꯄ ꯃꯇꯝꯗ ꯇꯧꯕꯤꯒꯗꯧꯕ ꯑꯗꯨꯒꯨꯝꯕ ꯁꯣꯔꯥꯠ ꯃꯈꯜ ꯑꯃꯅꯤ꯫ ꯍꯥꯏꯔꯤꯕ ꯁꯣꯔꯥꯠꯁꯤꯒꯤ ꯁꯤꯊꯔꯛꯄꯒꯤ ꯃꯅꯨꯡꯗꯁꯨ 27ꯅꯤ ꯄꯥꯟꯕ ꯑꯃꯗꯤ ꯊꯥꯁꯤ ꯅꯨꯃꯤꯠ ꯑꯅꯤꯁꯤꯅ ꯑꯃꯨꯛ ꯈ꯭ꯋꯥꯏꯗꯒꯤ ꯍꯦꯟꯅ ꯐꯕ ꯅꯨꯃꯤꯠꯅꯤ꯫ ꯅꯨꯃꯤꯠ ꯑꯁꯤꯗ ꯑꯩꯈꯣꯏꯅ ꯑꯉꯟꯕ ꯑꯌꯨꯛꯇꯒꯤ ꯃꯥꯒꯤ ꯄꯨꯖꯥꯒꯤ ꯄꯣꯠꯂꯝꯁꯤꯡ ꯑꯁꯤ ꯂꯥꯡꯕꯤꯔꯒ, ꯏꯔꯨ ꯃꯥꯏꯊꯖꯕꯤꯔꯒ ꯑꯩꯈꯣꯏꯅ ꯄꯨꯖꯥꯁꯤ ꯍꯧꯕꯗꯨꯅ ꯃꯥꯁꯤ ꯃꯥꯒꯤ ꯄꯨꯖꯥꯒꯤ ꯊꯧꯔꯥꯡ ꯁꯤꯟꯕ, ꯂꯥꯡꯕ, ꯁꯦꯝꯕ, ꯁꯥꯕ ꯑꯉꯟꯕ ꯑꯌꯨꯛꯁꯤꯗꯒꯤ ꯂꯥꯡꯉꯛꯄꯗ ꯁꯣꯔꯥꯠꯁꯤꯅ ꯍꯦꯛ ꯂꯣꯏꯕ ꯐꯥꯎꯕꯗ ꯅꯨꯃꯤꯠ ꯌꯨꯡꯕ ꯃꯇꯨꯡ ꯄꯨꯡ 1 ꯅꯠꯇ꯭ꯔꯒ 2 ꯐꯥꯎꯕ ꯁꯨꯃꯥꯏꯅ ꯌꯥꯝꯅ ꯄꯥꯛ ꯆꯥꯎꯅ ꯁꯥꯡꯅ ꯆꯠꯊꯕ ꯑꯗꯨꯒꯨꯝꯕ ꯁ꯭ꯔꯥꯗꯒꯤ ꯅꯤꯌꯣꯝ ꯑꯃꯅꯤ꯫ ꯃꯁꯤꯗ ꯆꯪꯒꯗꯧꯔꯤꯕ ꯄꯣꯠꯆꯪ ꯊꯝꯖꯒꯦ꯫ ꯘꯣꯠ ꯆꯐꯨꯗ ꯘꯣꯠ ꯆꯐꯨ ꯇꯔꯨꯛ, ꯘꯣꯠ ꯇꯔꯨꯛ ꯂꯥꯠꯀꯗꯣꯏꯅꯤ꯫ ꯄꯟꯆꯔꯠꯅ ꯍꯥꯏꯕꯗꯤ ꯑꯩꯈꯣꯏꯅ ꯔꯠꯅ ꯃꯈꯜ ꯃꯉꯥ, ꯁꯞꯇꯃ꯭ꯔꯤꯇꯤꯀꯥ, ꯁꯔꯕꯧꯁꯙꯤ, ꯀꯣꯔꯥꯎꯒꯤ ꯃꯁꯥ, ꯀ꯭ꯌꯥꯝꯂꯩꯒꯤ ꯃꯁꯥ, ꯁꯦꯇ ꯆꯟꯗꯟ ꯍꯥꯏꯕꯗꯤ ꯖꯥ ꯆꯟꯗꯟ, ꯁꯞꯇ ꯙꯥꯅ꯭ꯌ, ꯐꯤ ꯑꯉꯥꯡꯕ ꯑꯅꯤ, ꯑꯃꯨꯕ ꯑꯃ, ꯑꯁꯪꯕ ꯑꯃ, ꯍꯪꯒꯥꯝ ꯃꯄꯥꯟꯒꯤ ꯐꯤ ꯑꯃ, ꯑꯗꯒꯤ ꯑꯉꯧꯕ ꯑꯃ, ꯀꯣꯔꯤꯒꯤ ꯄꯥꯇ꯭ꯔ ꯑꯃ, ꯆꯤꯡ ꯂꯩꯕꯥꯛ, ꯃꯣꯡꯈꯥꯏ ꯃꯔꯨꯝ ꯍꯥꯏꯕ ꯇꯥꯏ, ꯑꯗꯨꯒꯨꯝꯕꯒꯤ ꯆꯥꯡ ꯑꯃ, ꯑꯗꯨꯗꯒꯤ ꯘꯤ, ꯌꯥꯝ, ꯖꯣꯞ, ꯁꯒꯣꯜ ꯍꯋꯥꯏ, ꯍꯋꯥꯏ ꯃꯨꯛ, ꯆꯦꯡ, ꯊꯣꯏꯗꯤꯡ, ꯂꯩ, ꯇꯨꯂꯁꯤ, ꯍꯩꯔꯨꯛ, ꯙꯨꯞ, ꯗꯤꯞ, ꯆꯤꯅꯤ, ꯀ꯭ꯋꯥ ꯃꯅꯥ, ꯕꯣꯔꯣꯏ, ꯀꯦꯁꯔ, ꯆꯟꯗꯟ, ꯁꯤꯡ, ꯏꯟꯆꯤ 8 ꯁꯥꯡꯕ ꯀꯦꯖꯤ 4ꯔꯣꯝ, ꯁꯪꯒꯣꯝ ꯑꯐꯝꯕ, ꯁꯪꯒꯣꯝ ꯑꯅꯧꯕ ꯂꯤꯇꯔ 1, ꯑꯗꯨꯒ ꯁꯤꯟꯗꯨꯔ, ꯂꯨꯒꯨꯟ, ꯀꯨꯁꯃꯅꯥ, ꯈꯨꯗꯥꯞ ꯑꯃ, ꯎꯒꯤ ꯈꯥꯕꯩ ꯃꯔꯨ ꯄꯥꯟꯕ ꯑꯃ, ꯗꯣꯅꯥ 30, ꯂꯥꯀꯣꯏ 100, ꯆꯥꯛ ꯈꯔ, ꯑꯗꯨꯗꯒꯤ ꯂꯐꯣꯏ, ꯇꯤꯡꯊꯧ, ꯍꯩꯅꯧ ꯃꯅꯥ 30, ꯕꯣꯠ ꯃꯅꯥ 10, ꯁꯅꯥ ꯈꯣꯡꯅꯥꯡ ꯃꯅꯥ 10, ꯕꯣꯔꯣꯏ ꯃꯅꯥ 10, ꯁꯦꯟꯖꯦꯡꯒꯤ ꯄꯥꯇ꯭ꯔ ꯑꯃ, ꯌꯨꯕꯤ, ꯍꯪꯒꯥꯝ ꯊꯥꯎ ꯈꯔ, ꯕꯇꯤ, ꯒꯪꯒꯥꯖꯜ, ꯐꯧ ꯈꯔ, ꯄꯨꯈꯝ ꯑꯃ, ꯐꯤ ꯑꯉꯥꯡꯕꯅ ꯄꯨꯜꯂꯕ ꯌꯨꯕꯤ ꯑꯃ, ꯁꯟꯊꯤ ꯈꯔ, ꯘꯤꯒꯤ ꯊꯥꯎꯃꯩ ꯇꯦꯡꯀꯣꯠ ꯑꯃꯗ ꯁꯦꯝꯕ, ꯎꯍꯩ ꯃꯄꯨꯝ ꯇꯔꯨꯛ, ꯀ꯭ꯋꯥ ꯃꯄꯨꯝ ꯇꯔꯨꯛ, ꯄꯩꯁꯥ ꯁꯦꯟꯖꯦꯛ 20, ꯂꯪ ꯈꯔ, ꯃꯤꯁꯤ ꯃꯆꯦꯠ ꯑꯃ, ꯁꯟꯒꯤ ꯘꯤ ꯈꯔ, ꯀꯨꯁ ꯈꯨꯗꯥꯞ ꯑꯃ, ꯕ꯭ꯔꯥꯍꯃꯟ ꯑꯃ ꯑꯃꯗꯤ ꯑꯥꯁꯟ, ꯍꯥꯏꯕꯗꯤ ꯕ꯭ꯔꯥꯍꯃꯟꯁꯤ ꯀꯨꯁꯅ ꯁꯥꯒꯗꯣꯏꯅꯤ꯫ ꯍꯥꯏꯔꯤꯕ ꯄꯣꯠꯂꯝꯁꯤꯡ ꯑꯁꯤ ꯃꯁꯤꯒ ꯂꯣꯏꯅꯅ ꯄ꯭ꯔꯇꯦꯛ ꯄ꯭ꯔꯇꯦꯛ ꯑꯣꯏꯅ ꯇꯣꯉꯥꯟ ꯇꯣꯉꯥꯟꯅ ꯃꯥꯒꯤ ꯍꯧꯅꯕꯤ ꯃꯇꯨꯡ ꯏꯟꯅ ꯃꯥꯒꯤ ꯄꯤꯊ ꯁꯦꯝꯒꯅꯤ꯫ ꯁꯦꯝ ꯁꯥꯈꯤꯕꯒꯤ ꯅꯤꯌꯣꯝꯁꯤꯡ ꯑꯁꯤꯗꯤ ꯆꯨꯝꯅ ꯍꯥꯏꯕꯁꯤꯅ ꯚꯥꯞ ꯇꯥꯔꯔꯣꯏ꯫ ꯃꯗꯨ ꯐꯖꯅ ꯍꯤꯔꯝ ꯑꯁꯤꯗ ꯈꯪꯉꯕ ꯕ꯭ꯔꯥꯍꯃꯟ ꯑꯃꯅ ꯍꯥꯏꯔꯤꯕ ꯅꯤꯌꯣꯝꯁꯤꯡ ꯑꯁꯤꯗ ꯁꯦꯝ ꯁꯥꯔꯒ ꯃꯗꯨꯒꯤ ꯄꯨꯖꯥ ꯑꯁꯤ ꯀꯠꯆꯒꯗꯧꯔꯤꯕꯅꯤ꯫ ꯖꯩꯒ ꯌꯥꯎꯒꯅꯤ꯫ ꯑꯗꯨꯒ ꯄꯨꯖꯥ ꯑꯁꯤ ꯀꯝꯄ꯭ꯂꯤꯠ ꯑꯣꯏꯕꯗ ꯑꯌꯨꯛꯇꯒꯤꯅ ꯅꯨꯃꯤꯠ ꯌꯨꯡ ꯃꯇꯨꯡ ꯄꯨꯡ 1 ꯐꯥꯎꯕꯒꯤ ꯆꯥꯡꯁꯤꯗ ꯑꯁꯨꯝ ꯑꯣꯏꯗꯅ ꯄꯨꯖꯥ ꯑꯁꯤ ꯀꯠꯆꯔꯕ ꯃꯇꯝꯗ ꯂꯩꯔꯝꯕ ꯑꯌꯦꯠ ꯑꯄꯟ, ꯏꯃꯨꯡꯒꯤ ꯑꯣꯏꯔꯣ, ꯁꯥꯒꯩꯒꯤ ꯑꯣꯏꯔꯣ, ꯃꯤꯅ ꯊꯥꯔꯛꯄ ꯑꯣꯏꯔꯣ, ꯍꯤꯔꯝ ꯈꯨꯗꯤꯡꯃꯛ ꯄꯨꯂꯞ ꯂꯥꯜꯂꯒꯗꯧꯕ ꯑꯗꯨꯒꯨꯝꯕ ꯅꯤꯌꯣꯝ ꯑꯃꯅꯤ꯫ ꯃꯁꯤ ꯅꯠꯇꯕ ꯁ꯭ꯔꯥꯗꯒꯤ ꯅꯤꯌꯣꯝ ꯈꯔ ꯁꯝꯕ ꯑꯃꯁꯨ ꯂꯩ꯫ ꯁꯝꯃꯤꯕꯗꯨꯒꯤ ꯅꯤꯌꯣꯝꯁꯤꯗ ꯑꯍꯜ ꯂꯃꯟꯁꯤꯡ ꯆꯠꯅꯔꯝꯕꯒꯤ ꯅꯤꯌꯣꯝ ꯂꯩ꯫ ꯑꯗꯨꯕꯨ ꯃꯗꯣꯝꯗꯗꯤ ꯑꯩ ꯆꯪꯁꯤꯟꯖꯔꯔꯣꯏ, ꯍꯥꯏꯕꯗꯤ ꯃꯗꯨꯒꯤ ꯃꯇꯥꯡ ꯑꯗꯨꯗꯗꯤ ꯑꯩ ꯁꯔꯆ ꯇꯧꯔꯒ ꯌꯦꯡꯕ ꯃꯇꯝꯗ ꯁꯣꯜꯂꯤꯕ ꯃꯟꯇ꯭ꯔꯗꯨ ꯀꯔꯤꯒꯤꯗꯃꯛ ꯁꯣꯜꯂꯤꯕꯅꯣ, ꯀꯠꯂꯤꯕ ꯄꯣꯠꯂꯝꯗꯨ ꯀꯔꯤꯒꯤꯗꯃꯛ ꯀꯠꯂꯤꯕꯅꯣ ꯍꯥꯏꯕꯁꯤꯒꯤ ꯑꯦꯅꯥꯂꯥꯏꯁꯤꯁ ꯇꯧꯕ ꯂꯥꯏꯔꯤꯛꯇꯨ ꯐꯪꯗꯕ꯫ ꯅꯤꯌꯣꯝ ꯈꯛꯇꯃꯛ ꯍꯥꯏꯔ ꯍꯥꯏꯔꯒ ꯄꯨꯖꯥꯒꯤ ꯅꯤꯌꯣꯝꯗꯨꯕꯨꯗꯤ ꯈꯪꯕ꯫ ꯑꯗꯨꯒ ꯍꯧꯖꯤꯛ ꯑꯩꯅ ꯊꯝꯖꯈ꯭ꯔꯤꯕꯁꯤꯗꯗꯤ ꯃꯇꯥꯡ ꯑꯁꯤꯗ ꯁꯤ ꯀꯠꯂꯤꯕꯁꯦ ꯁꯤꯒꯤꯗꯃꯛꯅꯤ, ꯁꯤ ꯇꯧꯔꯒꯅ ꯃꯉꯣꯟꯗ ꯑꯁꯤꯒꯨꯝꯕ ꯄ꯭ꯔꯥꯏꯁꯆꯤꯠꯁꯤ ꯀꯣꯛꯈꯤꯒꯗꯧꯔꯤꯕꯅꯤ, ꯁꯤ ꯇꯧꯔꯒ ꯃꯥꯅ ꯄꯦꯟꯕꯤꯒꯗꯧꯔꯤꯕꯅꯤ, ꯁꯤ ꯇꯧꯔꯒ ꯃꯥ ꯃꯐꯝꯁꯤꯗꯒꯤ ꯊꯥꯗꯣꯛꯑꯒ ꯆꯠꯈꯤꯒꯗꯧꯔꯤꯕꯅꯤ ꯍꯥꯏꯕꯒꯤ ꯇꯣꯉꯥꯟ ꯇꯣꯉꯥꯟꯕ ꯃꯟꯇ꯭ꯔꯗꯨꯒ ꯀꯣꯟꯅ ꯀꯣꯟꯅꯕ ꯀꯠꯂꯤꯕ ꯄꯣꯠꯂꯝ ꯑꯗꯨꯒ ꯃꯟꯇ꯭ꯔꯗꯨꯒꯤ ꯃꯔꯝꯗ ꯆꯞ ꯆꯥꯕ ꯃꯗꯨꯒꯤ ꯑꯦꯅꯥꯂꯥꯏꯁꯤꯁ ꯑꯃꯗꯤ ꯕ꯭ꯌꯥꯈ꯭ꯌꯥ ꯇꯧꯕ ꯍꯥꯏꯕ ꯇꯥꯔꯦ꯫ ꯑꯗꯨ ꯇꯥꯛꯄꯅꯤꯅ ꯅꯤꯌꯣꯝꯗꯨ ꯌꯥꯝꯅ ꯐꯖꯕ, ꯐꯖꯔꯤꯕ ꯅꯤꯌꯣꯝꯗꯨꯗ ꯇꯧꯕ ꯃꯇꯝꯗ ꯑꯌꯥꯝꯕꯅ ꯃꯁꯤ ꯃꯥꯏ ꯄꯥꯛꯅ ꯆꯠꯊꯔꯤꯕ ꯑꯗꯨꯒꯨꯝꯕ ꯅꯥꯔꯥꯌꯟ ꯕꯂꯤ ꯁ꯭ꯔꯥꯙ ꯍꯥꯏꯗꯅ ꯑꯁꯤꯒꯨꯝꯕ ꯄꯨꯖꯥꯒꯤ ꯅꯤꯌꯣꯝ ꯑꯁꯤꯕꯨꯅꯤ꯫ ꯃꯔꯝ ꯑꯗꯨꯅ ꯄꯣꯠꯂꯝꯗ ꯄꯩꯁꯥꯒꯤꯗꯤ ꯌꯥꯝ ꯆꯪꯕ ꯅꯠꯇꯕ, ꯑꯗꯨꯒ ꯃꯀꯨꯞ ꯃꯇꯥ ꯃꯌꯥꯝꯁꯤꯒ ꯂꯣꯏꯅꯅ ꯃꯇꯝꯗꯤ ꯈꯔ ꯃꯥꯡꯕ ꯇꯥꯔꯦ ꯅꯨꯃꯤꯠ ꯑꯗꯨꯃꯒꯤꯗꯤ꯫ ꯑꯁꯨꯝ ꯇꯧꯗꯅ ꯄꯨꯖꯥ ꯑꯁꯤ ꯀꯠꯆꯔꯨꯕ ꯃꯇꯝꯗ ꯂꯥꯟꯕ ꯉꯝꯃꯝꯗ꯭ꯔꯕ ꯊꯋꯥꯏ, ꯑꯌꯦꯠꯄ ꯁꯣꯏꯔꯦꯟ ꯍꯥꯏꯔꯤꯕꯁꯦ ꯂꯥꯟꯕ ꯉꯝꯗ꯭ꯔꯕ ꯊꯋꯥꯏ ꯑꯗꯨꯕꯨꯅꯤ꯫ ꯑꯗꯨ ꯃꯣꯏꯗꯅ ꯂꯥꯟꯕꯤꯒꯗꯧꯔꯤꯅꯤ꯫ ꯃꯥꯗꯨꯅ ꯂꯥꯟꯕꯤꯈ꯭ꯔꯕ ꯃꯇꯝ, ꯂꯥꯟꯂꯝꯗꯥꯏꯒꯤ ꯃꯇꯝꯁꯤꯗ ꯕꯣꯔ ꯆꯥꯎꯅ ꯃꯥꯅ ꯄꯤꯔꯝꯒꯅꯤ꯫ ꯑꯩꯈꯣꯏꯅ ꯅꯤꯖꯕ ꯃꯇꯝ ꯃꯥ ꯁꯣꯏꯗꯅ ꯆꯥꯟꯕꯤꯔꯅꯤ꯫ ꯀꯔꯤꯒꯤꯅꯣ, ꯃꯥꯗꯤ ꯄꯣꯛꯄꯁꯨ ꯌꯥꯗ꯭ꯔꯕ, ꯁꯤꯕꯁꯨ ꯌꯥꯗ꯭ꯔꯕ, ꯌꯥꯝ ꯋꯥꯅ ꯈꯥꯡꯉꯝꯕꯗꯣ ꯑꯩꯈꯣꯏꯅ ꯂꯥꯟꯕꯤꯔꯕ ꯀꯥꯟꯗ ꯃꯥꯁꯤ ꯑꯗꯨꯛꯀꯤ ꯃꯇꯤꯛ ꯍꯔꯥꯎꯖꯗꯅ ꯑꯩꯈꯣꯏꯅ ꯅꯤꯖꯕ ꯕꯣꯔꯗꯣ ꯃꯥꯅ ꯁꯣꯏꯗꯅ ꯄꯤꯕꯤꯔꯝꯕ ꯑꯗꯨꯒꯨꯝꯕ ꯌꯥꯝꯅ ꯃꯄꯨꯡ ꯐꯥꯕ ꯄꯨꯖꯥꯒꯤ ꯅꯤꯌꯣꯝ ꯑꯃꯅꯤ ꯍꯥꯏꯅ ꯁꯥꯟꯇꯤꯕꯂꯥꯒꯤ ꯃꯐꯝꯗ ꯊꯝꯖꯔꯤ꯫ ꯊꯥꯒꯠꯆꯔꯤ ꯁꯥꯟꯇꯤꯕꯂꯥ꯫ ꯑꯗꯨꯒ ꯉꯁꯤꯒꯤ ꯑꯍꯨꯝꯁꯨꯕꯗ ꯑꯃꯨꯛ ꯄꯨꯈꯠꯄꯤꯔꯛꯏꯕꯁꯤꯅ ꯔꯣꯃꯦꯟ ꯑꯉꯣꯝ꯫ ꯇꯥꯛꯄꯤꯌꯨ ꯔꯣꯃꯦꯟ, ꯀꯔꯤ ꯀꯔꯝꯕ ꯋꯥꯐꯝ? ꯑꯣꯖꯥ, ꯅꯨꯄꯤꯁꯤꯡꯒꯤ ꯊꯥꯒꯤ ꯂꯩ ꯂꯥꯛꯄꯁꯤ ꯁꯟꯗꯦ, ꯊꯕꯥꯟꯅ 24, ꯃꯁꯤ ꯌꯨꯇ꯭ꯌꯨꯕꯇ ꯌꯦꯡꯖꯕꯗ ꯐꯠꯇꯦ ꯍꯥꯏ꯫ ꯃꯁꯤꯒꯤ ꯑꯔꯆꯥ ꯄꯨꯖꯥꯁꯤꯒꯤ ꯃꯔꯝꯗ ꯌꯨꯇ꯭ꯌꯨꯕꯇ ꯕ꯭ꯂꯣꯒ ꯑꯃꯇꯪ ꯁꯦꯝꯕꯤꯕ ꯌꯥꯒꯗ꯭ꯔꯥ? ꯑꯗꯨꯒ ꯑꯣꯖꯥ, ꯂꯥꯏ ꯇꯥꯕ, ꯍꯤꯡꯆꯥꯕ ꯇꯥꯕ ꯅꯨꯄꯥ ꯅꯨꯄꯤ ꯑꯅꯤꯁꯤ ꯄꯛꯅꯕ꯭ꯔꯥ? ꯄꯛꯅꯗ꯭ꯔꯕꯗꯤ ꯄ꯭ꯔꯇꯤꯀꯥꯔ ꯂꯩꯕ꯭ꯔꯥ? ꯑꯔꯣꯏꯕꯗ ꯈꯪꯖꯅꯤꯡꯕꯅ ꯋꯥꯆꯞꯇ ꯀꯣꯁꯊꯤ ꯊꯥꯔꯛꯂꯒ ꯌꯦꯡꯕ ꯌꯥꯏ ꯍꯥꯏꯕꯗꯨ ꯃꯃꯜ ꯀꯌꯥ ꯑꯣꯏꯒꯗꯒꯦ ꯇꯥꯛꯄꯤꯔꯛꯎ꯫ ꯔꯣꯃꯦꯟ, ꯇꯥꯛꯄꯤꯈ꯭ꯔꯤꯕ ꯅꯣꯡꯃꯥꯏꯖꯤꯡ ꯅꯨꯃꯤꯠ ꯊꯕꯥꯟ 24, ꯃꯁꯤ ꯐꯠꯇꯦ ꯍꯥꯏꯔꯤꯕꯁꯤ ꯂꯩ꯫ ꯅꯨꯄꯤꯒꯤ ꯄ꯭ꯔꯊꯃ ꯔꯖꯁꯂꯥ ꯍꯥꯏꯕ ꯇꯥꯏ, ꯑꯍꯥꯟꯕ ꯔꯤꯇꯨ ꯂꯥꯛꯄꯒꯤ ꯅꯨꯄꯤ ꯑꯣꯏꯕꯤꯁꯤꯡꯒꯤ, ꯃꯁꯤꯗ ꯅꯨꯃꯤꯠꯀꯤ ꯐꯠꯇꯕ ꯗꯣꯁ, ꯊꯕꯥꯟꯒꯤ ꯐꯠꯇꯕ ꯗꯣꯁ, ꯅꯈꯦꯇ꯭ꯔꯒꯤ ꯐꯠꯇꯕ ꯗꯣꯁ, ꯖꯣꯛꯀꯤ ꯀꯔꯟꯒꯤ, ꯃꯗꯨꯗ ꯐꯠꯇꯕꯒꯤ ꯅꯤꯌꯣꯝꯁꯤ ꯇꯣꯉꯥꯟ ꯇꯣꯉꯥꯟꯕ ꯃꯑꯣꯡꯗ ꯃꯌꯥꯝ ꯑꯃ ꯄꯤꯔꯤ꯫ ꯍꯥꯏꯔꯤꯕꯁꯤꯡ ꯑꯁꯤꯗꯒꯤ ꯀꯣꯛꯆꯅꯅꯕꯒꯤꯗꯃꯛ ꯍꯥꯏꯕ ꯇꯥꯔꯒꯗꯤ, ꯑꯁꯨꯞꯄꯗ ꯅꯨꯃꯤꯠꯀꯤ ꯗꯣꯁ ꯂꯩꯔꯝꯕꯁꯨ, ꯊꯕꯥꯟꯒꯤ ꯗꯣꯁ ꯂꯩꯔꯕꯁꯨ, ꯑꯗꯨꯒ ꯅꯨꯃꯤꯠꯀ ꯊꯕꯥꯟꯒ ꯄꯨꯟꯁꯤꯟꯕꯗ ꯗꯣꯁ ꯂꯩꯔꯝꯃꯕꯁꯨ, ꯅꯈꯦꯇ꯭ꯔꯒꯤ ꯗꯣꯁ ꯑꯃ ꯅꯠꯇ꯭ꯔꯒ ꯑꯃꯗ ꯀꯔꯤꯒꯨꯝꯕꯗ ꯔꯤꯇꯨ ꯂꯥꯛꯄ ꯃꯇꯝꯁꯤꯗ ꯗꯣꯁ ꯂꯩꯈꯤꯕ ꯇꯥꯔꯒꯗꯤ, ꯃꯗꯨꯗꯒꯤ ꯄꯨꯟꯅ ꯀꯣꯛꯆꯕ ꯌꯥꯕ ꯅꯤꯌꯣꯝꯁꯤ ꯕꯦꯗꯅ ꯊꯝꯕꯤꯔꯝꯕꯗ, ꯑꯌꯨꯛꯇ ꯍꯥꯏꯔꯤꯕꯤ ꯏꯕꯦꯝꯃꯁꯤ, ꯃꯁꯤꯅ ꯃꯥꯒꯤ ꯔꯤꯇꯨ ꯃꯇꯝꯁꯤ ꯂꯣꯏꯔꯕ ꯃꯇꯨꯡꯗ, ꯍꯥꯏꯕꯗꯤ ꯃꯥ ꯃꯃꯥꯡꯗ ꯊꯣꯛꯈꯤꯕ ꯌꯥꯏ, ꯑꯗꯨ ꯃꯥꯒꯤ ꯊꯣꯛꯈ꯭ꯔꯕ ꯃꯇꯨꯡꯁꯤꯗ ꯃꯥꯅ ꯔꯤꯇꯨ ꯑꯁꯅꯥꯟ ꯇꯧꯔꯕ ꯃꯇꯨꯡꯗ, ꯅꯣꯡꯃꯒꯤ ꯑꯌꯨꯛꯇ ꯇꯨꯂꯁꯤ ꯃꯈꯣꯡꯒꯤ ꯂꯩꯕꯥꯛ, ꯑꯗꯨꯒ ꯁꯟ ꯁꯪꯒꯣꯟꯒꯤ ꯂꯩꯕꯥꯛ, ꯁꯟꯖꯨꯡ, ꯒꯪꯒꯥꯖꯜ, ꯁꯅꯥ ꯈꯣꯡꯅꯥꯡ ꯃꯈꯣꯡꯒꯤ ꯂꯩꯕꯥꯛ, ꯃꯁꯤ ꯄꯨꯟꯅ ꯇꯤꯟꯁꯤꯟꯅꯕꯤꯔꯒ, ꯍꯥꯏꯔꯤꯕꯤ ꯏꯕꯦꯝ ꯑꯗꯨꯒꯤ ꯀꯣꯛꯊꯛ ꯑꯗꯨꯗ ꯍꯥꯞꯂꯒ, ꯄꯨꯛꯅꯤꯡꯅ ꯒꯪꯒꯥꯅꯆꯤꯡꯕ ꯇꯤꯔꯊꯁꯤꯡ ꯑꯗꯨꯕꯨ ꯅꯤꯡꯁꯤꯡꯖꯔꯕ, ꯑꯗꯨꯒ ꯑꯩꯁꯤ ꯏꯔꯨꯖꯊꯣꯛ꯫ ꯑꯁꯨꯝꯅ ꯏꯔꯨꯖꯕ ꯂꯣꯏꯔꯕ ꯃꯇꯨꯡꯗ ꯐꯤꯁꯦꯡ ꯁꯦꯠꯂꯒ ꯁꯨꯃꯥꯡꯗ ꯅꯠꯇ꯭ꯔꯒꯅ ꯃꯥꯡꯒꯣꯟꯗ ꯅꯠꯇ꯭ꯔꯒꯅ ꯃꯟꯗꯤꯔ ꯑꯃꯗ ꯑꯣꯏꯔꯕꯁꯨ, ꯌꯥꯏꯉꯪꯅ ꯏꯀꯣꯏ ꯀꯣꯏꯅ ꯔꯥꯎꯟ ꯑꯃ ꯌꯦꯛꯄꯤꯔꯕ, ꯌꯥꯏꯉꯪ ꯑꯁꯨꯕꯅ ꯑꯣꯏꯕ ꯌꯥꯏ, ꯅꯠꯇ꯭ꯔꯒ ꯌꯥꯏꯉꯪ ꯃꯅꯥꯎ ꯑꯃ ꯄꯥꯏꯔꯒ ꯑꯣꯏꯔꯁꯨ ꯔꯥꯎꯟ ꯑꯃ ꯐꯖꯅ ꯌꯦꯛꯄꯤꯔꯕ, ꯑꯗꯨꯒꯤ ꯌꯦꯛꯏꯕ ꯃꯅꯨꯡꯁꯤꯗ ꯑꯩꯈꯣꯏꯅ ꯃꯨꯔꯇꯤꯃꯥ ꯗꯨꯔꯒꯥ ꯏꯃꯥꯒꯤ ꯃꯨꯔꯇꯤ ꯑꯃ, ꯒꯅꯦꯁꯀꯤ ꯃꯨꯔꯇꯤ ꯑꯃ, ꯃꯨꯔꯇꯤ ꯑꯅꯤꯁꯤ ꯃꯅꯨꯡꯗꯨꯗ ꯀꯔꯤꯒꯨꯝꯕ ꯑꯥꯁꯣꯟ ꯑꯃ ꯊꯝꯕꯤꯔꯒ ꯃꯊꯛꯇꯨꯗ ꯊꯥꯡꯒꯠꯂꯒ ꯃꯗꯨꯗ ꯑꯩꯅ ꯉꯝꯖꯕ ꯍꯩ ꯂꯩ, ꯙꯨꯞ ꯊꯥꯎꯃꯩꯅꯆꯤꯡꯕ ꯀꯠꯆꯔꯒ ꯁꯞꯇ ꯔꯤꯁꯤ, ꯔꯤꯁꯤ ꯇꯔꯦꯠꯄꯨꯁꯨ ꯅꯨꯡꯁꯤꯅ ꯄꯨꯖꯥꯁꯤ ꯀꯠꯆꯕ꯫ ꯑꯁꯨꯝ ꯑꯣꯏꯗꯅ ꯄꯨꯖꯥꯁꯤ ꯀꯠꯆꯔꯛꯑꯕ ꯃꯇꯝꯗ ꯉꯁꯥꯏꯒꯤ ꯂꯩꯔꯝꯕ ꯃꯑꯣꯡ ꯑꯃ ꯅꯠꯇ꯭ꯔꯒ ꯑꯃꯗ ꯇꯤꯊꯤ ꯗꯣꯁ, ꯊꯕꯥꯟꯒꯤ ꯗꯣꯁ ꯂꯩꯔꯝꯃꯣ, ꯅꯠꯇ꯭ꯔꯒ ꯕꯥꯔ ꯗꯣꯁ, ꯅꯨꯃꯤꯠꯀꯤ ꯗꯣꯁ ꯂꯩꯔꯝꯕ ꯑꯣꯏꯔꯣ, ꯅꯈꯦꯇ꯭ꯔꯒꯤ ꯗꯣꯁ, ꯅꯈꯦꯇ꯭ꯔꯒꯤ ꯗꯣꯁ ꯑꯣꯏꯔꯣ, ꯂꯒꯅ ꯗꯣꯁ, ꯇꯣꯉꯥꯟ ꯇꯣꯉꯥꯟꯕ ꯃꯑꯣꯡ ꯑꯃꯗ ꯅꯠꯇ꯭ꯔꯒ ꯑꯃꯗ ꯂꯩꯔꯝꯕ ꯗꯣꯁ ꯄꯨꯝꯅꯃꯛꯁꯤꯡ ꯑꯗꯣ ꯍꯥꯏꯔꯤꯕ ꯅꯤꯌꯣꯝ ꯑꯁꯨꯝꯅ ꯆꯠꯊꯔꯕꯤꯔꯕ ꯃꯇꯝꯗ, ꯄꯨꯖꯥꯁꯤ ꯀꯠꯆꯔꯕ ꯃꯇꯝꯗ, ꯃꯥꯒꯤ ꯂꯩꯔꯝꯕ ꯗꯣꯁ ꯄꯨꯝꯅꯃꯛꯁꯤꯡ ꯑꯗꯣ ꯀꯣꯛꯏ ꯍꯥꯏꯅ ꯕꯦꯗꯅ ꯊꯝꯕꯤꯔꯝꯕ ꯋꯥꯐꯝ ꯑꯁꯤꯃꯇꯪ ꯔꯣꯃꯦꯟꯒꯤ ꯃꯐꯝꯗ ꯊꯝꯖꯔꯤ꯫ ꯑꯗꯨꯒ ꯃꯈꯥ ꯇꯥꯅ ꯇꯥꯛꯄꯤꯔꯛꯂꯤꯕ ꯂꯥꯏ ꯇꯥꯕ ꯍꯤꯡꯆꯥꯕ ꯇꯥꯕ ꯅꯨꯄꯥ ꯅꯨꯄꯤ ꯑꯅꯤꯒꯤ ꯃꯔꯛꯇ ꯄꯛꯅꯕ꯭ꯔꯥ ꯍꯥꯏꯅ ꯍꯥꯏꯔꯤꯕꯁꯤ ꯑꯅꯤꯗꯨ ꯄꯛꯅꯗꯦ꯫ ꯂꯥꯏ ꯍꯤꯡꯆꯥꯕ ꯇꯥꯕ ꯑꯅꯤꯁꯤ ꯌꯥꯝꯅ ꯈꯠꯅꯒꯜꯂꯤ, ꯃꯣꯠ ꯇꯤꯟꯅꯒꯟꯗꯦ꯫ ꯃꯗꯨꯗꯒꯤ ꯄ꯭ꯔꯇꯤꯀꯥꯔ ꯂꯩꯕ꯭ꯔꯥ ꯍꯥꯏꯗꯅ ꯇꯥꯛꯄꯤꯔꯛꯏꯕꯁꯤ, ꯃꯗꯨ ꯇꯥꯔꯦ ꯍꯥꯏꯗꯅ ꯍꯦꯛꯇ ꯄ꯭ꯔꯇꯤꯀꯥꯔ ꯇꯧꯒꯗꯕꯗꯤ ꯅꯠꯇꯦ꯫ ꯑꯁꯨꯝ ꯑꯣꯏꯗꯅ ꯔꯣꯃꯦꯟꯒꯤ ꯃꯐꯝꯗ ꯃꯈꯥ ꯇꯥꯅ ꯊꯝꯖꯔꯤ꯫ ꯍꯥꯏꯕꯗꯤ ꯃꯤ ꯂꯥꯏ ꯇꯥꯕ, ꯍꯤꯡꯆꯥꯕ ꯂꯥꯏ ꯇꯥꯕ ꯍꯥꯏꯔꯤꯕ ꯃꯤ ꯇꯥꯕ ꯍꯥꯏꯔꯤꯕꯁꯤ ꯃꯗꯨ ꯄꯛꯅ ꯋꯥꯏꯅ ꯃꯈꯜ 36ꯀꯤ ꯃꯅꯨꯡꯗ ꯑꯃꯅꯤ꯫ ꯃꯈꯜ 36ꯇꯨ ꯄꯨꯂꯞ ꯑꯣꯏꯅ ꯑꯩꯈꯣꯏꯅ ꯌꯦꯡꯉꯛꯄ ꯃꯇꯝꯗ ꯃꯥꯒꯤ ꯄꯛꯅꯕꯒꯤ ꯆꯥꯡꯁꯤ 36ꯇꯨꯒꯤ ꯃꯅꯨꯡꯗ 18ꯒꯤ ꯆꯥꯡ ꯄꯛꯅꯕꯁꯤꯅ ꯃꯌꯥꯏ ꯑꯣꯏꯅ ꯄꯛꯅꯕꯅꯦꯕ꯫ ꯑꯗꯨꯗꯒꯤ ꯍꯦꯟꯒꯠꯂꯛꯑꯕ, ꯍꯥꯏꯗꯤ 20ꯒꯤ ꯃꯊꯛ ꯂꯥꯜꯂꯛꯑꯕ, ꯅꯠꯇ꯭ꯔꯒꯅ 28, 30 ꯐꯥꯎꯕ ꯌꯧꯔꯛꯑꯕ, ꯑꯗꯨ ꯑꯣꯏꯔꯒꯗꯤ ꯃꯥꯒꯤ ꯂꯥꯏ ꯍꯤꯡꯆꯥꯕ ꯇꯥꯔꯝꯕ, ꯃꯤ ꯍꯤꯡꯆꯥꯕ ꯇꯥꯔꯝꯕꯗꯨꯒꯤ ꯗꯣꯁꯇꯨꯅ ꯅꯝꯕ ꯉꯝꯃꯣꯏꯕ꯫ ꯀꯔꯤ, ꯁꯣꯝꯗ ꯄꯛꯅꯕꯒꯤ ꯆꯥꯡꯗꯨ ꯌꯥꯝ ꯋꯥꯡꯕꯗꯣ꯫ ꯑꯗꯨꯅ ꯑꯍꯥꯟꯕꯗ ꯑꯇꯩ ꯑꯇꯩ ꯃꯥꯒꯤ ꯂꯩꯔꯤꯕ ꯄꯛꯅꯕꯒꯤ ꯆꯥꯡ ꯑꯗꯣ ꯀꯌꯥꯃꯨꯛ ꯌꯥꯝꯅ ꯄꯛꯅꯔꯤꯕꯒꯦ, ꯄꯛꯅꯗ꯭ꯔꯤꯕꯒꯦ ꯍꯥꯏꯕꯁꯤ ꯌꯦꯡꯕ ꯃꯇꯝꯗ, ꯄꯛꯅꯕꯒꯤ ꯆꯥꯡꯁꯤ 18ꯁꯤ ꯐꯥꯎꯕ ꯂꯩꯕ ꯃꯇꯝꯗꯗꯤ ꯃꯗꯨ ꯗꯣꯁ ꯂꯩꯔꯅꯦꯕ, ꯇꯪꯈꯥꯏꯇ ꯄꯛꯅꯕꯅꯤꯅ, 36ꯀꯤ ꯇꯪꯈꯥꯏ 18ꯅꯤꯅ꯫ ꯑꯗꯨꯅ ꯑꯗꯨꯒꯤ ꯃꯈꯥ ꯑꯃꯨꯛ ꯍꯟꯊꯈ꯭ꯔꯕ, ꯑꯗꯨ ꯑꯍꯦꯟꯅ ꯐꯠꯇ꯭ꯔꯦ꯫ ꯑꯗꯨꯗꯤ ꯇꯪꯈꯥꯏꯐꯥꯎ ꯂꯩꯔꯒꯗꯤ ꯈꯔ ꯃꯈꯩꯗꯤ ꯐꯕ, ꯑꯗꯨꯒ ꯇꯪꯈꯥꯏꯒꯤ ꯃꯊꯛ ꯂꯥꯟꯈ꯭ꯔꯒꯗꯤ ꯃꯗꯨꯒꯤ ꯄ꯭ꯔꯇꯤꯀꯥꯔ ꯊꯣꯏꯗꯣꯛꯅ ꯇꯧꯔꯨꯗ꯭ꯔꯒꯁꯨ ꯑꯀꯥꯏꯕ ꯂꯩꯔꯣꯏ꯫ ꯑꯗꯨꯒ ꯃꯗꯨꯒꯤ ꯆꯤꯡꯅꯔꯒꯗꯤ ꯃꯥꯒꯤ ꯇꯧꯕ ꯌꯥꯕ ꯄ꯭ꯔꯇꯤꯀꯥꯔ ꯅꯤꯌꯣꯝ ꯃꯌꯥꯝ ꯑꯃ ꯂꯩꯈ꯭ꯔꯦ꯫ ꯃꯗꯨꯗ ꯅꯠꯇꯦ, ꯂꯥꯏ ꯍꯤꯡꯆꯥꯕ ꯇꯥꯕꯒꯤ ꯋꯥꯁꯤꯗ ꯅꯠꯇꯅ ꯑꯇꯣꯞ ꯑꯇꯣꯞꯄ ꯃꯈꯜꯒꯤ ꯄꯛꯅꯗꯕꯒꯤ ꯆꯥꯡꯁꯤꯕꯨ ꯍꯦꯛ ꯋꯥꯡꯉꯕ, ꯍꯥꯏꯕꯗꯤ 18ꯒꯤ ꯆꯥꯡꯁꯤ ꯌꯧꯕ ꯉꯝꯗ꯭ꯔꯕ, ꯑꯗꯨ ꯑꯣꯏꯔꯒꯗꯤ ꯃꯗꯨꯒꯤ ꯇꯧꯅꯅꯕ ꯅꯤꯌꯣꯝ ꯃꯈꯜ ꯃꯈꯜꯒꯤ ꯄ꯭ꯔꯇꯤꯀꯥꯔ ꯃꯈꯜ ꯃꯈꯜ ꯍꯥꯏꯕ ꯇꯥꯔꯦ, ꯃꯗꯨ ꯃꯌꯥꯝ ꯑꯃ ꯂꯩ꯫ ꯃꯔꯝ ꯑꯗꯨꯅ ꯍꯥꯏꯔꯤꯕ ꯂꯥꯏ ꯇꯥꯕ, ꯍꯤꯡꯆꯥꯕ ꯇꯥꯕꯒꯤ ꯋꯥꯐꯝ ꯑꯁꯤ ꯈꯛꯇꯒꯤ ꯑꯣꯏꯔꯒꯗꯤ ꯄ꯭ꯔꯇꯤꯀꯥꯔꯁꯦ ꯊꯣꯏꯗꯣꯛꯅ ꯍꯦꯟꯅ ꯂꯨꯗꯦ꯫ ꯂꯨꯗꯦ ꯍꯥꯏꯖꯕꯗꯤ ꯉꯁꯥꯏꯒꯤ ꯄꯛꯅꯕꯒꯤ ꯆꯥꯡꯗꯨꯅ ꯍꯦꯟꯅ ꯃꯔꯨ ꯑꯣꯏ꯫ ꯑꯅꯤꯒꯤ ꯄꯛꯅꯕꯗꯨ ꯑꯍꯥꯟꯕꯗ ꯌꯦꯡꯊꯣꯛꯄꯤꯔꯕ ꯃꯇꯨꯡꯗ, ꯄꯛꯅꯕꯒꯤ ꯆꯥꯡꯗꯨꯅ ꯋꯥꯠꯂꯒꯗꯤ ꯁꯣꯏꯗꯅ ꯃꯗꯨ ꯄ꯭ꯔꯇꯤꯀꯥꯔ ꯇꯧꯕꯤꯒꯗꯕꯅꯤ꯫ ꯑꯔꯣꯏꯕꯗ ꯇꯥꯛꯄꯤꯔꯛꯂꯤꯕꯁꯤꯅ, ꯋꯥꯆꯞꯇ ꯀꯣꯊꯤ ꯊꯥꯔꯛꯂꯒ ꯌꯦꯡꯕ ꯌꯥꯏ ꯍꯥꯏꯕꯗꯨ ꯃꯃꯜ ꯀꯌꯥ ꯑꯣꯏꯒꯗꯒꯦ ꯇꯥꯛꯄꯤꯔꯛꯎ ꯍꯥꯏꯅ ꯇꯥꯛꯄꯤꯔꯛꯏꯕꯁꯤ, ꯃꯁꯤꯒꯤꯗꯤ ꯀꯔꯤ ꯍꯥꯏꯒꯅꯤ ꯔꯣꯃꯦꯟ, ꯑꯩꯒꯤ ꯌꯦꯡꯕꯤꯅꯤꯡꯉꯤꯕꯗꯨꯒꯤ ꯃꯑꯣꯡꯗꯨꯗ ꯂꯩ ꯍꯥꯏꯕ ꯇꯥꯏ꯫ ꯑꯩꯅ ꯁꯨꯞꯅꯇꯪꯒꯤ ꯑꯩ ꯆꯍꯤ ꯀꯌꯥ ꯁꯨꯔꯕꯒꯦ, ꯆꯍꯤꯁꯤꯗ ꯑꯩ ꯑꯐ ꯐꯠꯇ ꯀꯔꯤ ꯀꯔꯤ ꯑꯣꯏꯔꯛꯄ ꯌꯥꯏ ꯍꯥꯏꯅ ꯌꯦꯡꯕ꯫ ꯑꯗꯨꯗꯒꯤ ꯑꯩꯒꯤ ꯄꯛꯅ ꯋꯥꯏꯅꯒꯤ ꯆꯥꯡꯁꯤ ꯀꯌꯥꯃꯨꯛ ꯌꯥꯝꯅ ꯑꯩꯈꯣꯏ ꯑꯅꯤꯁꯤ ꯄꯛꯅꯕ ꯄꯛꯅꯗꯕ ꯑꯗꯨꯗꯪ ꯌꯦꯡꯕꯤꯌꯨ ꯍꯥꯏꯕ꯫ ꯑꯩꯈꯣꯏ ꯑꯅꯤ ꯆꯥꯗꯥꯔ ꯂꯩꯒꯗ꯭ꯔꯥ ꯂꯩꯔꯣꯏ, ꯁꯨꯃꯥꯏꯅ ꯇꯥꯡꯀꯛ ꯍꯤꯔꯝ ꯑꯃꯈꯛꯇꯒꯤ ꯑꯅꯤꯈꯛꯇꯒꯤ ꯌꯦꯡꯕꯁꯤꯗꯤ ꯑꯩꯈꯣꯏꯅ ꯂꯨꯄꯥ 100, 200ꯅ ꯑꯗꯨꯝ ꯌꯦꯡꯕ ꯌꯥꯔꯦ ꯃꯁꯤꯗ꯫ ꯑꯗꯨꯒ ꯑꯩꯒꯤ ꯂꯥꯏꯐ ꯍꯤꯁꯇ꯭ꯔꯤ, ꯑꯩꯁꯦ ꯑꯩꯒꯤ ꯄꯨꯟꯁꯤꯗ ꯀꯔꯤ ꯑꯣꯏꯔꯛꯄ ꯌꯥꯏ, ꯑꯗꯨꯒ ꯑꯩꯒꯤ ꯄꯨꯟꯁꯤꯒꯤ ꯈꯣꯡꯊꯥꯡ ꯑꯁꯤꯗ ꯑꯩꯁꯤ ꯍꯤꯡꯕꯗ ꯈꯔ ꯃꯄꯨꯡ ꯐꯥꯅ ꯍꯤꯡꯕ ꯌꯥꯕ ꯄꯨꯟꯁꯤ ꯑꯣꯏꯔꯛꯀꯗꯧꯔꯤꯕ꯭ꯔꯥ, ꯅꯠꯇ꯭ꯔꯒꯅ ꯑꯩꯁꯤ ꯑꯋꯥꯕ ꯄꯨꯟꯁꯤ ꯃꯔꯦꯜ ꯑꯃ ꯑꯣꯏꯒꯗꯧꯔꯤꯕ꯭ꯔꯥ ꯍꯥꯏꯅ ꯁꯨꯃꯥꯏꯅ ꯈꯔ ꯀꯨꯞꯅ ꯌꯦꯡꯉꯛꯄ ꯃꯇꯝꯗꯗꯤ ꯃꯉꯣꯟꯗ ꯑꯦꯅꯥꯂꯥꯏꯁꯤꯁꯁꯤ ꯌꯥꯝꯗ꯭ꯔꯕꯗ ꯄꯨꯡ 2 ꯅꯠꯇ꯭ꯔꯒ 3ꯒꯤ ꯆꯥꯡꯁꯤ ꯃꯇꯝ ꯂꯧꯕ ꯍꯥꯏꯕ ꯇꯥꯔꯦ꯫ ꯃꯇꯝꯗꯨꯗꯗꯤ ꯑꯩꯈꯣꯏꯅ ꯂꯨꯄꯥ 500, 600 ꯁꯨꯃꯥꯏꯅ ꯄꯤꯕꯤꯌꯨ ꯍꯥꯏꯔꯤꯕꯁꯤ ꯀꯔꯤꯒꯤꯅꯣ ꯍꯥꯏꯕꯗ, ꯃꯇꯝꯗꯨ ꯌꯥꯝ ꯃꯥꯡꯅ ꯌꯦꯡꯉꯛꯄꯗꯨꯅ ꯃꯔꯝ ꯑꯣꯏꯗꯅ, ꯉꯁꯥꯏ ꯚꯥꯔꯕꯦꯂꯤ ꯑꯣꯏꯅ ꯌꯦꯡꯉꯨꯔꯒꯗꯤ ꯐꯨꯂꯤꯠꯇꯨ ꯂꯥꯟꯗꯣꯏꯅꯦ꯫ ꯇꯣꯉꯥꯟ ꯇꯣꯉꯥꯟꯕ ꯃꯥꯒꯤ ꯒ꯭ꯔꯍꯒꯤ ꯈꯣꯡꯐꯝ ꯑꯗꯨꯅ, ꯃꯥꯒꯤ ꯅꯈꯦꯇ꯭ꯔꯒꯤ ꯈꯣꯡꯐꯝꯗꯨꯅ ꯀꯔꯤ ꯀꯔꯤ ꯗꯣꯁ ꯂꯩꯔꯛꯏ, ꯀꯅꯥꯒ ꯀꯅꯥꯒ ꯔꯦ ꯄꯤꯅꯔꯤ, ꯀꯅꯥ ꯃꯗꯨꯗꯒꯤ ꯏꯝꯄꯦꯛꯇꯨꯅ ꯀꯔꯤ ꯂꯥꯛꯏ, ꯁꯣꯝꯗ ꯐꯠꯇ꯭ꯔꯦ ꯍꯥꯏꯅ ꯇꯥꯔꯝꯕ ꯄꯣꯠꯇꯨ ꯑꯃꯨꯛ ꯁꯣꯝꯗ ꯎꯀꯜ ꯑꯃ ꯂꯩꯔꯝꯃꯒꯗꯤ ꯑꯗꯨꯒꯤ ꯄꯣꯠꯇꯨ ꯃꯥꯡꯈꯤꯗꯣꯏꯅꯦ꯫ ꯑꯗꯨꯅ ꯃꯗꯨꯒꯤ ꯆꯞ ꯆꯥꯕꯗꯨ ꯌꯦꯡꯉꯛꯄ ꯃꯇꯝꯗ ꯃꯇꯝ ꯀꯨꯏꯅ ꯆꯪꯕꯗꯨꯅ ꯈꯔ ꯍꯦꯟꯅ ꯍꯦꯛ ꯍꯥꯏꯖꯕ, ꯑꯗꯨꯒ ꯆꯥꯎꯔꯥꯛꯅ ꯌꯦꯡꯕꯗꯨꯗꯅ ꯑꯗꯨꯝ ꯌꯥꯅꯕ ꯃꯑꯣꯡ ꯑꯃꯗ ꯌꯥꯝꯗꯅ ꯑꯗꯨꯝ ꯌꯦꯡꯖꯕ ꯍꯥꯏꯕꯗꯨꯅꯤ ꯔꯣꯃꯦꯟ꯫ ꯃꯁꯤꯒꯤꯗꯤ ꯊꯣꯏꯗꯣꯛꯇ꯭ꯔꯦ ꯍꯥꯏꯅ ꯊꯝꯖꯔꯤ꯫ ꯊꯥꯒꯠꯆꯔꯤ ꯋꯥꯍꯪ ꯄꯨꯈꯠꯄꯤꯔꯛꯈꯤꯕꯁꯤꯒꯤꯗꯃꯛ꯫ ꯑꯗꯨꯒ ꯉꯁꯤꯒꯤ ꯃꯔꯤꯁꯨꯕꯗ ꯑꯃꯨꯛ ꯂꯧꯈꯠꯆꯔꯤꯕꯁꯤꯅ ꯑꯟꯖꯅꯥ ꯁꯤꯡ꯫ ꯇꯥꯛꯄꯤꯌꯨ ꯑꯟꯖꯅꯥ, ꯀꯔꯤ ꯀꯔꯝꯕ ꯋꯥꯐꯝ? ꯄꯥꯕꯨꯡ ꯈꯨꯔꯨꯝꯖꯔꯤ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯇꯥꯛꯄꯤꯌꯨ ꯑꯟꯖꯅꯥ, ꯀꯔꯤ ꯂꯩꯔꯒꯦ? ꯅꯆꯥ ꯑꯟꯖꯅꯥꯅꯦ꯫ ꯇꯥꯛꯄꯤꯌꯨ ꯑꯟꯖꯅꯥ, ꯑꯩꯈꯣꯏꯒꯤ ꯅꯨꯡꯁꯤꯖꯔꯕ ꯚꯤꯎꯋꯔꯅꯤ, ꯌꯥꯝꯅ ꯇꯠꯇꯅꯁꯨ ꯑꯩꯈꯣꯏꯒꯤ ꯊꯧꯔꯝ ꯑꯁꯤꯕꯨ ꯆꯥꯡ ꯅꯥꯏꯅ ꯇꯥꯕꯤꯗꯨꯅ ꯑꯩꯈꯣꯏꯒꯤ ꯌꯨꯇ꯭ꯌꯨꯕ ꯆꯦꯅꯦꯜ ꯑꯁꯤꯒꯤ ꯊꯋꯥꯏ ꯍꯥꯞꯄꯤꯔꯤꯕ ꯅꯨꯡꯁꯤꯖꯔꯕ ꯑꯩꯈꯣꯏꯒꯤ ꯚꯤꯎꯋꯔ ꯂꯤꯁꯅꯔꯅꯤ꯫ ꯇꯥꯛꯄꯤꯌꯨ, ꯀꯔꯤ? ꯂꯛꯁꯃꯤ, ꯒꯅꯦꯁ, ꯀꯨꯕꯦꯔ ꯑꯍꯨꯝꯁꯤꯒꯤ ꯈꯨꯔꯨꯝꯖꯅꯅꯕ ꯃꯟꯇ꯭ꯔ ꯋꯥꯠꯁꯑꯞꯇ ꯊꯥꯕꯤꯔꯛꯄ ꯌꯥꯅꯤꯀꯣ ꯄꯥꯕꯨꯡꯅ? ꯇꯥꯛꯄꯤꯔꯤꯕ ꯋꯥꯐꯝꯁꯤꯒꯤ ꯑꯣꯏꯔꯒꯗꯤ ꯑꯟꯖꯅꯥ, ꯑꯩꯈꯣꯏꯒꯤ ꯅꯨꯡꯁꯤꯔꯕ ꯚꯤꯎꯋꯔꯅꯤ ꯈꯟꯖꯗꯅ ꯑꯩꯈꯣꯏ ꯊꯥꯖꯈ꯭ꯔꯦ꯫ ꯑꯟꯖꯅꯥ ꯁꯣꯏꯗꯅ ꯐꯪꯕꯤꯔꯝꯂꯒꯅꯤ ꯍꯥꯏꯅ ꯈꯟꯖꯩ꯫ ꯑꯟꯖꯅꯥꯒꯤ ꯋꯥꯠꯁꯑꯞ ꯄꯣꯁꯇꯨ ꯍꯥꯡꯗꯣꯛꯄꯤꯔꯒ ꯌꯦꯡꯕꯤꯔꯣ꯫ ꯊꯥꯒꯠꯆꯔꯤ꯫ ꯑꯗꯨꯒ ꯉꯁꯤꯒꯤ ꯃꯉꯥꯁꯨꯕꯗ ꯑꯃꯨꯛ ꯂꯧꯈꯠꯆꯔꯤꯕꯁꯤꯅ ꯄꯤꯡꯀꯤ ꯐꯤꯂꯦꯝ꯫ ꯇꯥꯛꯄꯤꯌꯨ ꯄꯤꯡꯀꯤ, ꯀꯔꯤ ꯀꯔꯝꯕ ꯋꯥꯐꯝ? ꯑꯣꯖꯥꯕꯨ ꯈꯨꯔꯨꯝꯖꯔꯤ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯄꯤꯡꯀꯤ, ꯑꯩꯈꯣꯏꯕꯨ ꯅꯨꯡꯁꯤꯅ ꯈꯨꯔꯨꯝꯕꯤꯔꯛꯄꯒꯤꯗꯃꯛ ꯑꯩꯈꯣꯏꯅꯁꯨ ꯈꯨꯔꯨꯝꯕꯤꯔꯛꯄꯁꯤ ꯇꯔꯥꯝꯅ ꯑꯣꯛꯆꯕꯒ ꯂꯣꯏꯅꯅ ꯁ꯭ꯔꯤ ꯚꯒꯋꯥꯟꯅ ꯄꯤꯡꯀꯤꯕꯨ ꯃꯇꯝ ꯆꯨꯞꯄꯒꯤ ꯑꯣꯏꯅ ꯃꯪꯒꯣꯜ ꯑꯁꯤꯔꯕꯥꯗ ꯄꯤꯅꯕꯤꯕ ꯑꯣꯏꯁꯅꯨ ꯍꯥꯏꯗꯅ ꯚꯒꯋꯥꯟꯒꯤ ꯆꯣꯔꯣꯟꯗ ꯈꯨꯔꯨꯝꯖꯔꯤ꯫ ꯇꯥꯏꯅꯔꯛꯄꯗ ꯉꯁꯤꯒꯤ ꯇꯔꯨꯛꯁꯨꯕꯗ ꯑꯃꯨꯛ ꯂꯧꯈꯠꯆꯔꯤꯕ ꯋꯥꯍꯪ ꯑꯁꯤꯅ ꯃꯥꯏꯕꯝ ꯍꯦꯔꯣꯖꯤꯠ꯫ ꯇꯥꯛꯄꯤꯌꯨ ꯍꯦꯔꯣꯖꯤꯠ, ꯀꯔꯤ ꯀꯔꯝꯕ ꯋꯥꯐꯝ? ꯍꯔꯦ ꯀ꯭ꯔꯤꯁꯅ, ꯈꯨꯔꯨꯝꯖꯔꯤ ꯑꯣꯖꯥ꯫ ꯍꯔꯦ ꯀ꯭ꯔꯤꯁꯅ, ꯑꯩꯈꯣꯏꯒꯤ ꯃꯥꯏꯀꯩꯗꯒꯤ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯀꯔꯤ ꯀꯔꯝꯕ ꯋꯥꯐꯝ ꯇꯥꯟꯅꯁꯤꯒꯦ? ꯇꯥꯛꯄꯤꯌꯨ ꯍꯦꯔꯣꯖꯤꯠ꯫ ꯈꯪꯖꯅꯤꯡꯕ ꯋꯥꯐꯝ ꯑꯃꯇꯪ꯫ ꯑꯁꯇꯥꯕꯀ꯭ꯔ ꯃꯨꯅꯤꯕꯨ ꯄꯣꯛꯇ꯭ꯔꯤꯉꯩꯗ ꯃꯄꯥꯅ ꯁꯥꯞ ꯇꯧꯔꯤꯕꯁꯤ ꯀꯔꯤꯒꯤꯅꯣ? ꯃꯄꯥꯒ ꯎꯅꯈꯤꯗꯕ꯭ꯔꯥ? ꯈꯨꯔꯨꯝꯖꯔꯤ ꯑꯣꯖꯥ, ꯍꯔꯦ ꯀ꯭ꯔꯤꯁꯅ꯫ ꯃꯥꯏꯕꯝ ꯍꯦꯔꯣꯖꯤꯠ, ꯌꯥꯝꯅ ꯐꯖꯕ ꯋꯥꯐꯝ ꯑꯃ ꯄꯨꯈꯠꯄꯤꯔꯛꯏ꯫ ꯍꯦꯔꯣꯖꯤꯠ, ꯆꯨꯝꯃꯤ꯫ ꯑꯩꯈꯣꯏꯒꯤ ꯑꯁꯇꯥꯕꯀ꯭ꯔ ꯃꯨꯅꯤ ꯑꯁꯤ ꯀꯍꯣꯂꯥ ꯑꯃꯗꯤ ꯁꯨꯖꯥꯇꯥ ꯑꯅꯤꯒꯤ ꯃꯆꯥꯅꯤꯄꯥꯅꯤ꯫ ꯍꯥꯏꯔꯤꯕ ꯑꯁꯇꯥꯕꯀ꯭ꯔꯁꯤꯅ ꯃꯃꯥ ꯁꯨꯖꯥꯇꯥꯒꯤ ꯒꯔꯚꯗ ꯂꯩꯔꯤꯉꯩꯒꯤ ꯃꯇꯝꯗ ꯃꯄꯥꯕꯨꯡ ꯀꯍꯣꯂꯥ ꯍꯥꯏꯔꯤꯕꯁꯤꯅ ꯕꯦꯗ ꯄꯥꯊ ꯇꯧꯕ, ꯍꯥꯏꯕꯗꯤ ꯃꯥꯅ ꯕꯦꯗꯁꯤ ꯄꯥꯕ꯫ ꯄꯥꯔꯤꯕ ꯕꯦꯗꯁꯤ ꯃꯃꯥꯒꯤ ꯒꯔꯚꯗ ꯂꯩꯔꯤꯕ ꯑꯁꯇꯥꯕꯀ꯭ꯔꯁꯤꯅ ꯒꯔꯚꯗꯨꯗꯒꯤ ꯈꯨꯝꯃꯛꯄꯅꯤ꯫ ꯄꯥꯔꯤꯕ ꯕꯦꯗꯒꯤ ꯃꯌꯦꯛ ꯑꯗꯨ ꯂꯥꯜꯂꯦ ꯍꯥꯏꯗꯅ꯫ ꯃꯗꯩꯗ ꯃꯄꯥꯕꯨꯡ ꯀꯗꯣꯝꯗꯅꯣ ꯀꯧꯔꯛꯏꯕ, ꯍꯥꯏꯔꯛꯏꯕ ꯌꯦꯡꯀꯥꯟꯗꯨꯗ ꯃꯥꯒꯤ ꯏꯕꯦꯝꯃꯒꯤ ꯒꯔꯚꯗ ꯂꯩꯔꯤꯕ ꯃꯥꯒꯤ ꯃꯆꯥ ꯑꯉꯥꯡ ꯇꯥꯏꯕꯪ ꯐꯥꯎꯗ꯭ꯔꯤꯕꯗꯨꯅ ꯂꯥꯜꯂꯦ ꯍꯥꯏꯕ ꯋꯥꯁꯤ ꯇꯥꯕꯗ ꯃꯥꯁꯤ ꯌꯥꯝꯅ ꯁꯥꯎꯅꯤꯡꯈꯤꯕ꯫ ꯑꯗꯨꯗꯒꯤ ꯍꯟꯖꯤꯜꯂꯒ ꯅꯪꯒꯨꯝꯕ ꯑꯉꯥꯡꯅ, ꯇꯥꯏꯕꯪꯁꯨ ꯐꯥꯎꯗ꯭ꯔꯤꯕ ꯅꯪꯅ ꯕꯦꯗ ꯁꯥꯁꯇ꯭ꯔ ꯃꯌꯥꯝ ꯈꯪꯉꯕ, ꯃꯌꯥꯝ ꯅꯩꯅꯔꯕ ꯑꯩꯒꯤ ꯏꯐꯝꯗ ꯑꯩꯅ ꯄꯥꯊ ꯑꯣꯏꯔꯤꯕ ꯂꯥꯏꯔꯤꯛꯄꯨ ꯂꯥꯜꯂꯤ ꯍꯥꯏꯕꯗꯤ ꯅꯪ ꯑꯁꯦ ꯃꯐꯝ ꯅꯤꯄꯥꯟ ꯁꯣꯏꯅꯥꯏꯕ ꯑꯣꯏꯔꯣ ꯍꯥꯏꯗꯅ ꯁꯥꯞꯁꯦ ꯄꯤꯈꯤ꯫ ꯑꯗꯨꯅ ꯍꯥꯏꯔꯤꯕ ꯑꯁꯇꯥꯕꯀ꯭ꯔ ꯍꯥꯏꯔꯤꯕꯁꯤꯃꯛ ꯃꯥꯒꯤ ꯃꯐꯝ ꯅꯤꯄꯥꯟꯁꯦ ꯁꯣꯏꯅꯥꯏꯕ ꯑꯗꯨꯝ ꯑꯣꯏꯗꯅ ꯑꯣꯏꯈꯤ꯫ ꯃꯥꯒꯤ ꯄꯣꯛꯇ꯭ꯔꯤꯉꯩꯒꯤ ꯃꯃꯥꯡꯗ ꯁꯥꯞꯁꯤ ꯄꯤꯈꯤꯕꯅꯤ꯫ ꯑꯗꯨꯒ ꯑꯅꯤ ꯃꯄꯥ ꯃꯆꯥꯁꯤ ꯎꯅꯈꯤꯗꯕ꯭ꯔꯥ ꯍꯥꯏꯅ ꯇꯥꯛꯄꯤꯔꯛꯏꯕꯁꯤ ꯑꯅꯤ ꯎꯅꯩ꯫ ꯑꯉꯥꯡꯁꯤ ꯃꯇꯝ ꯀꯨꯏꯔꯕꯒꯤ ꯇꯨꯡꯗ, ꯍꯥꯏꯕꯗꯤ ꯑꯉꯥꯡꯁꯤ ꯄꯣꯛꯑꯦ, ꯄꯣꯛꯄꯗꯒꯤ ꯃꯄꯥꯁꯤꯅ ꯃꯆꯥꯁꯤ ꯊꯧꯑꯣꯏꯗ꯭ꯔꯦ꯫ ꯀꯨꯏꯔꯕꯒꯤ ꯇꯨꯡꯗ ꯅꯣꯡꯃ ꯖꯣꯅꯣꯛ ꯅꯤꯡꯊꯧꯒꯤ ꯗꯔꯕꯥꯔꯗ ꯃꯄꯥ ꯃꯆꯥ ꯑꯅꯤꯗꯨ ꯊꯦꯡꯅꯈꯤ꯫ ꯃꯗꯨꯒꯤꯁꯨ ꯋꯥꯔꯤ ꯇꯣꯉꯥꯟꯅ ꯆꯥꯎꯅ ꯑꯃ ꯂꯩꯔꯤ꯫ ꯑꯗꯨꯝ ꯑꯣꯏꯗꯅ ꯃꯄꯥ ꯃꯆꯥꯁꯤ ꯃꯇꯝꯗꯨꯗ ꯊꯦꯡꯅꯈꯤ ꯍꯥꯏꯕ ꯋꯥꯐꯝꯁꯤꯃꯒꯁꯨ ꯈꯔ ꯁꯝꯅ ꯃꯥꯏꯕꯝ ꯍꯦꯔꯣꯖꯤꯠꯀꯤ ꯃꯐꯝꯗ ꯄꯥꯎꯗꯝꯖꯔꯤ꯫ ꯊꯥꯒꯠꯆꯔꯤ꯫ ꯑꯗꯨꯒ ꯉꯁꯤꯒꯤ ꯇꯔꯦꯠꯁꯨꯕꯗ ꯑꯃꯨꯛ ꯂꯧꯈꯠꯆꯔꯤꯕꯁꯤꯅ ꯑꯥꯔ.ꯀꯦ. ꯄꯨꯔꯅꯤꯃꯥꯁꯤ꯫ ꯇꯥꯛꯄꯤꯌꯨ, ꯄꯨꯔꯅꯤꯃꯥꯁꯤ ꯀꯔꯤ ꯀꯔꯝꯕ ꯋꯥꯐꯝ? ꯑꯣꯖꯥꯕꯨ ꯊꯥꯒꯠꯆꯔꯤ ꯄꯥꯎꯈꯨꯝ ꯄꯤꯕꯤꯔꯛꯄꯒꯤꯗꯃꯛ꯫ ꯅꯨꯡꯉꯥꯏꯖꯩ ꯄꯨꯔꯅꯤꯃꯥꯁꯤ꯫ ꯑꯩꯈꯣꯏꯅ ꯍꯪꯕꯤꯔꯛꯄ ꯋꯥꯍꯪꯒꯤ ꯄꯥꯎꯈꯨꯝ ꯊꯝꯖꯈꯤꯕꯕꯨ ꯄꯥꯎꯈꯨꯝ ꯄꯤꯕꯤꯔꯛꯄꯒꯤꯗꯃꯛ ꯊꯥꯒꯠꯆꯔꯤ ꯍꯥꯏꯅ ꯑꯃꯨꯛ ꯍꯟꯅ ꯄꯣꯁ ꯏꯕꯤꯔꯛꯄ ꯃꯁꯤꯒꯤꯗꯃꯛ ꯑꯩꯈꯣꯏꯒꯤ ꯃꯥꯏꯀꯩꯗꯒꯤꯁꯨ ꯍꯥꯏꯅꯤꯡꯉꯥꯏ ꯂꯩꯇꯅ ꯅꯨꯡꯉꯥꯏꯖꯕꯗꯨ ꯐꯣꯡꯗꯣꯛꯆꯔꯤ꯫ ꯊꯥꯒꯠꯆꯔꯛꯄ, ꯊꯥꯒꯠꯄꯤꯔꯛꯄ ꯇꯔꯥꯝ ꯇꯔꯥꯝꯅ ꯑꯣꯛꯆꯔꯤ꯫ ꯁ꯭ꯔꯤ ꯚꯒꯋꯥꯟꯅ ꯃꯇꯝ ꯆꯨꯞꯄꯒꯤ ꯃꯪꯒꯣꯜ ꯄꯤꯅꯕꯤꯕ ꯑꯣꯏꯔꯁꯅꯨ꯫ ꯑꯗꯨꯒ ꯉꯁꯤꯒꯤ ꯅꯤꯄꯥꯟꯁꯨꯕꯗ ꯑꯃꯨꯛ ꯂꯧꯈꯠꯆꯔꯤꯕꯁꯤꯅ ꯁꯤꯁꯨ ꯑꯥꯏ꯫ ꯑꯩꯒ꯭ꯌꯥꯕꯨ ꯍꯟꯅ ꯍꯟꯅ ꯈꯨꯔꯨꯝꯖꯔꯤ, ꯊꯥꯒꯠꯆꯔꯤ꯫ ꯁꯤꯁꯨ ꯑꯥꯏ, ꯑꯩꯈꯣꯏꯒꯤ ꯃꯥꯏꯀꯩꯗꯒꯤꯁꯨ ꯈꯨꯔꯨꯝꯕꯤꯔꯛꯄ ꯇꯔꯥꯝ ꯇꯔꯥꯝꯅ ꯑꯣꯛꯆꯕꯒ ꯂꯣꯏꯅꯅ ꯊꯥꯒꯠꯄꯤꯔꯛꯄ ꯇꯔꯥꯝꯅ ꯑꯣꯛꯆꯔꯤ꯫ ꯑꯣꯝ ꯅꯃꯍ ꯁꯤꯕꯥꯌ꯫ ꯁꯤꯁꯨ ꯍꯥꯏ, ꯁ꯭ꯔꯤ ꯚꯒꯋꯥꯟ ꯁꯗꯥꯁꯤꯕꯒꯤ ꯇꯟꯗꯨꯂꯅꯥꯝ ꯃꯟꯇ꯭ꯔ ꯑꯃꯒ ꯂꯣꯏꯅꯅ ꯑꯩꯈꯣꯏꯕꯨ ꯊꯥꯒꯠꯄ ꯐꯣꯡꯗꯣꯛꯄꯤꯔꯛꯄ ꯃꯁꯤꯒꯤꯗꯃꯛ ꯍꯥꯏꯅꯤꯡꯉꯥꯏ ꯂꯩꯇꯅ ꯊꯥꯒꯠꯆꯕꯒ ꯂꯣꯏꯅꯅ ꯁꯗꯥꯁꯤꯕ ꯄꯔꯃꯦꯁꯣꯔ ꯖꯒꯠ ꯀꯜꯌꯥꯟ ꯒꯨꯔꯨꯅ ꯃꯇꯝ ꯆꯨꯞꯄꯒꯤ ꯑꯣꯏꯅ ꯁꯤꯁꯨ ꯑꯩꯒꯤ ꯃꯐꯝꯗ ꯊꯧꯖꯥꯟ ꯄꯤꯅꯕꯤꯕ ꯑꯣꯏꯔꯁꯅꯨ ꯍꯥꯏ ꯚꯒꯋꯥꯟ ꯁꯗꯥꯁꯤꯕꯒꯤ ꯆꯔꯣꯟꯗ ꯈꯨꯔꯨꯝꯖꯔꯤ꯫ ꯇꯥꯏꯅꯔꯛꯄꯗ ꯉꯁꯤꯒꯤ 9ꯁꯨꯕꯗ ꯑꯃꯨꯛ ꯂꯧꯈꯠꯆꯔꯤꯕꯁꯤꯅ ꯕꯕꯤꯇꯥ ꯗꯦꯕꯤ꯫ ꯇꯥꯛꯄꯤꯌꯨ ꯕꯕꯤꯇꯥ, ꯀꯔꯤ ꯀꯔꯝꯕ ꯋꯥꯐꯝ? ꯑꯩꯒ꯭ꯌꯥ ꯍꯔꯦ ꯀ꯭ꯔꯤꯁꯅ, ꯍꯔꯦ ꯀ꯭ꯔꯤꯁꯅ, ꯂꯥꯞꯅ ꯈꯨꯔꯨꯝꯖꯔꯤ꯫ ꯕꯕꯤꯇꯥ, ꯂꯥꯞꯅ ꯈꯨꯔꯨꯝꯕꯤꯔꯛꯑꯕꯅꯤꯅ ꯑꯩꯈꯣꯏꯁꯨ ꯂꯥꯞꯅ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯇꯥꯛꯄꯤꯌꯨ, ꯀꯔꯤ ꯇꯥꯟꯅꯁꯤꯕꯒꯦ? ꯋꯥꯍꯪ ꯄꯥꯎꯈꯨꯝ ꯋꯥꯈꯜ ꯂꯧꯁꯤꯡ ꯑꯣꯏꯖꯩ, ꯑꯩꯒ꯭ꯌꯥ ꯅꯨꯡꯉꯥꯏꯖꯔꯤ꯫ ꯅꯨꯡꯁꯤꯅ ꯑꯩꯈꯣꯏꯒꯤ ꯊꯧꯔꯝ ꯑꯁꯤꯕꯨ ꯇꯥꯕꯤꯔꯕ ꯃꯇꯨꯡꯗ, ꯑꯩꯈꯣꯏꯒꯤ ꯋꯥꯍꯪ ꯄꯥꯎꯈꯨꯝꯕꯨ ꯑꯃꯨꯛꯀꯁꯨ ꯍꯦꯟꯅ ꯀꯥꯟꯅꯩ ꯍꯥꯏꯅ ꯅꯨꯡꯉꯥꯏꯕ ꯐꯣꯡꯗꯣꯛꯄꯤꯔꯛꯄ ꯃꯁꯤꯒꯤꯗꯃꯛ ꯑꯩꯈꯣꯏꯒꯤ ꯃꯥꯏꯀꯩꯗꯒꯤꯁꯨ ꯅꯨꯡꯉꯥꯏꯖꯕ ꯐꯣꯡꯗꯣꯛꯆꯕꯒ ꯂꯣꯏꯅꯅ ꯕꯕꯤꯇꯥꯕꯨ ꯊꯥꯒꯠꯆꯔꯤ꯫ ꯇꯥꯏꯅꯔꯛꯄꯗ ꯉꯁꯤꯒꯤ 10ꯁꯨꯕꯗ ꯑꯃꯨꯛ ꯂꯧꯈꯠꯆꯔꯤꯕꯁꯤꯅ ꯖꯣꯁ RW8WD ꯑꯣꯖꯥꯕꯨ ꯈꯨꯔꯨꯝꯖꯔꯤ꯫ ꯑꯩꯈꯣꯏꯒꯤ ꯃꯥꯏꯀꯩꯗꯒꯤꯁꯨ ꯖꯣꯁꯄꯨ ꯇꯔꯥꯝ ꯇꯔꯥꯝꯅ ꯈꯨꯔꯨꯝꯕꯤꯔꯛꯄ ꯑꯣꯛꯆꯔꯤ꯫ ꯇꯥꯛꯄꯤꯌꯨ, ꯀꯔꯤ ꯀꯔꯝꯕ ꯋꯥꯐꯝ? ꯑꯣꯖꯥꯅ ꯃꯔꯤꯛ ꯆꯨꯝꯅ ꯄꯥꯎꯈꯨꯝ ꯄꯤꯕꯤꯔꯛꯄꯒꯤꯗꯃꯛ ꯍꯟꯅ ꯍꯟꯅ ꯊꯥꯒꯠꯆꯔꯤ ꯑꯃꯗꯤ ꯑꯅꯥ ꯑꯌꯦꯛ ꯌꯥꯎꯗꯕ ꯑꯣꯏꯔꯁꯅꯨ ꯍꯥꯏꯗꯅ ꯏꯁꯣꯔꯗ ꯅꯤꯖꯔꯤ꯫ ꯑꯣꯖꯥꯒꯤꯗꯃꯛ ꯑꯣꯖꯥꯒꯨꯝꯕꯁꯦ ꯑꯇꯥꯡꯕꯅꯤ꯫ ꯖꯣꯁ, ꯑꯣꯟꯊꯣꯛꯅ ꯅꯨꯡꯁꯤꯅ ꯊꯥꯒꯠꯄꯤꯔꯕ ꯃꯇꯨꯡꯗ ꯑꯃꯨꯛꯀꯁꯨ ꯊꯣꯏꯗꯣꯛꯅ ꯋꯥꯡꯅ ꯊꯥꯒꯠꯄꯤꯔꯛꯄꯁꯤꯗꯤ ꯏꯀꯥꯏꯖꯩ ꯍꯥꯏꯖꯕ ꯇꯥꯏ꯫ ꯑꯩꯈꯣꯏꯗꯤ ꯊꯣꯏꯗꯣꯛꯅ ꯑꯗꯨ ꯍꯛꯅ ꯈꯪꯖꯕ ꯅꯠꯇꯦ꯫ ꯊꯦꯡꯅꯖꯔꯨꯕ ꯂꯥꯏꯔꯤꯛꯁꯤꯡꯗꯒꯤ ꯑꯃꯗꯤ ꯑꯈꯪ ꯑꯍꯩ ꯑꯣꯖꯥꯁꯤꯡꯅ ꯇꯥꯛꯄꯤꯔꯝꯕ, ꯇꯝꯕꯤꯔꯝꯕ ꯈꯔꯗꯪ ꯍꯪꯕꯤꯔꯛꯄ ꯏꯆꯤꯜ ꯏꯅꯥꯎ, ꯃꯔꯨꯞ ꯃꯄꯥꯡ, ꯏꯃꯥ ꯏꯕꯦꯟ ꯈ꯭ꯋꯥꯏ ꯄꯨꯝꯅꯃꯛ ꯄꯨꯟꯅ ꯈꯪꯃꯤꯟꯅꯕ ꯌꯥꯅꯅꯕ ꯃꯑꯣꯡꯗ ꯑꯩꯈꯣꯏꯅ ꯑꯗꯨꯛ ꯃꯇꯦꯡ ꯄꯥꯡꯖꯔꯨꯕ ꯈꯛꯇꯅꯤ꯫ ꯃꯁꯤꯗ ꯑꯩꯈꯣꯏꯕꯨ ꯑꯗꯨꯛꯀꯤ ꯃꯇꯤꯛ ꯋꯥꯡꯅ ꯊꯥꯒꯠꯄꯤꯔꯛꯄ, ꯄꯪꯀꯟ ꯀꯟꯅ ꯊꯥꯒꯠꯄꯤꯅꯨ꯫ ꯀꯔꯤꯒꯨꯝꯕꯗ ꯇꯥꯔꯛꯑꯒꯗꯤ ꯃꯤꯄꯥꯏꯗꯕ ꯉꯝꯗꯦ ꯖꯣꯁ꯫ ꯊꯥꯒꯠꯆꯔꯤ꯫ ꯖꯣꯁꯀꯤ ꯃꯥꯏꯀꯩꯗꯁꯨ ꯑꯩꯈꯣꯏꯒꯤ ꯃꯥꯏꯀꯩꯗꯒꯤ ꯁ꯭ꯔꯤ ꯚꯒꯋꯥꯟꯒꯤ ꯆꯣꯔꯣꯟꯗ ꯃꯪꯒꯣꯜ ꯑꯁꯤꯔꯕꯥꯗ ꯄꯤꯅꯕꯤꯅꯅꯕ, ꯑꯅꯥ ꯑꯌꯦꯛ ꯂꯩꯇꯅꯅꯕ, ꯈꯨꯗꯣꯡꯊꯤꯕ ꯁꯔꯕ ꯕꯤꯘ꯭ꯅ ꯀꯥꯇꯣꯏ ꯀꯌꯥꯗꯒꯤ ꯉꯥꯛꯄꯤꯅꯅꯕ ꯁ꯭ꯔꯤ ꯆꯣꯔꯣꯟꯗ ꯄ꯭ꯔꯥꯔꯊꯅꯥ ꯀꯠꯆꯔꯤ꯫ ꯇꯥꯏꯅꯔꯛꯄꯗ ꯉꯁꯤꯒꯤ 11ꯁꯨꯕꯗ ꯑꯃꯨꯛ ꯂꯧꯈꯠꯆꯔꯤꯕꯁꯤꯅ ꯑꯟꯖꯅꯥ ꯁꯤꯡ꯫ ꯑꯟꯖꯅꯥ ꯃꯊꯛꯇꯁꯨ ꯂꯧꯈꯠꯆꯈ꯭ꯔꯦ꯫ ꯑꯃꯨꯛ ꯀꯔꯤ ꯆꯤꯠꯊ ꯅꯥꯟꯊꯕ ꯌꯥꯎꯍꯧꯔꯕꯒꯦ? ꯇꯥꯛꯄꯤꯌꯨ ꯑꯟꯖꯅꯥ꯫ ꯀꯔꯤ? ꯈꯨꯔꯨꯝꯖꯔꯤ ꯄꯥꯕꯨꯡꯕꯨ꯫ ꯈꯪꯖꯗꯕ ꯃꯌꯥꯝꯕꯨ ꯇꯥꯛꯄꯤꯔꯦ꯫ ꯉꯁꯤꯁꯨ ꯋꯥꯍꯪ ꯑꯃꯠꯇ ꯍꯪꯖꯒꯦ ꯄꯥꯕꯨꯡꯗ꯫ ꯇꯥꯛꯄꯤꯌꯨ, ꯇꯥꯛꯄꯤꯌꯨ ꯑꯟꯖꯅꯥ, ꯀꯔꯤ ꯀꯔꯝꯕ ꯋꯥꯍꯪ? ꯃꯍꯥꯗꯦꯕꯁꯤ ꯊꯥ ꯈꯨꯗꯤꯡꯒꯤ 29ꯅꯤ ꯄꯥꯟꯕ ꯅꯨꯃꯤꯠ ꯑꯁꯤꯗ ꯉꯝꯖꯕ ꯁꯪꯒꯣꯝ, ꯍꯩ ꯂꯩ ꯀꯠꯂꯒ ꯄꯨꯖꯥ ꯇꯧꯕ ꯀꯥꯏꯗꯕꯔꯥ ꯄꯥꯕꯨꯡ? ꯑꯟꯖꯅꯥ, ꯋꯥꯐꯝꯁꯤꯒꯤꯗꯃꯛ ꯑꯣꯏꯔꯒꯗꯤ ꯃꯃꯥꯡꯗꯁꯨ ꯊꯝꯖꯈ꯭ꯔꯦ꯫ ꯃꯍꯥꯗꯦꯕꯒꯤ ꯄꯨꯖꯥꯗꯤ 29ꯅꯤ ꯄꯥꯟꯕ ꯊꯥ ꯈꯨꯗꯤꯡꯒꯤ ꯃꯍꯥꯗꯦꯕꯒꯤ ꯁꯤꯕꯔꯥꯇ꯭ꯔꯤꯅꯤ꯫ ꯃꯍꯧꯁꯥꯅ ꯃꯍꯥꯗꯦꯕꯒꯤ ꯄꯨꯖꯥꯁꯤ ꯁꯤꯕꯔꯥꯇ꯭ꯔꯤ ꯑꯣꯏꯕ ꯅꯨꯃꯤꯠꯇ ꯇꯧꯖꯕ, ꯃꯍꯥꯗꯦꯕꯒꯤ ꯅꯨꯃꯤꯗꯥꯡꯗ ꯀꯠꯀꯗꯕ ꯄꯨꯖꯥꯁꯤ 29ꯅꯤ ꯄꯥꯟꯕ ꯊꯕꯥꯜ ꯑꯁꯤꯕꯨꯅꯤ꯫ ꯑꯗꯨꯅ ꯊꯥ 12 ꯑꯁꯤꯒꯤ 29ꯅꯤ ꯄꯥꯟꯕ 12ꯁꯦ, ꯁꯤꯒꯤ ꯃꯅꯨꯡꯗ ꯈ꯭ꯋꯥꯏꯗꯒꯤ ꯍꯦꯟꯅ ꯑꯊꯣꯏꯕ ꯁꯤꯕꯔꯥꯇ꯭ꯔꯤꯅꯤ ꯍꯥꯏꯕꯒꯤꯗꯃꯛꯅꯤ ꯐꯥꯏꯔꯦꯟ ꯊꯥꯒꯤ 29ꯅꯤ ꯄꯥꯟꯕ ꯊꯕꯥꯜ ꯑꯁꯤꯕꯨ ꯃꯍꯥꯁꯤꯕꯔꯥꯇ꯭ꯔꯤ ꯍꯥꯏꯔꯒ ꯈꯪꯅꯔꯤꯕꯁꯤ꯫ ꯑꯗꯨꯅ ꯍꯥꯏꯔꯤꯕ 29ꯅꯤ ꯄꯥꯟꯕ ꯊꯕꯥꯜꯗ ꯉꯝꯖꯕ ꯁꯪꯒꯣꯝ, ꯍꯩ ꯂꯩ ꯀꯠꯂꯒ ꯄꯨꯖꯥ ꯇꯧꯕ ꯀꯥꯏꯗꯕ꯭ꯔꯥ ꯍꯥꯏꯅ ꯇꯥꯛꯄꯤꯔꯤꯕꯁꯦ ꯀꯥꯏꯗꯕ ꯅꯠꯇꯦ, ꯈ꯭ꯋꯥꯏꯗꯒꯤ ꯍꯦꯟꯅ ꯐꯩ꯫ ꯅꯨꯡꯉꯥꯏꯖꯩ ꯑꯟꯖꯅꯥ, ꯀꯠꯄꯤꯌꯨ, ꯅꯨꯡꯁꯤꯅ ꯚꯒꯋꯥꯟꯒꯤ ꯁꯦꯕꯥ ꯇꯧꯕꯤꯌꯨ꯫ ꯏꯁꯣꯔꯒꯤ ꯅꯥꯝ ꯁꯣꯟꯖꯕ, ꯏꯁꯣꯔꯒꯤ ꯆꯣꯔꯣꯟꯗ ꯆꯪꯖꯕ ꯀꯩꯗꯧꯉꯩꯗ ꯑꯃꯥꯡꯕ ꯂꯩꯇ꯭ꯔꯦ ꯍꯥꯏꯕꯁꯦ ꯕꯦꯗꯒꯤ ꯕꯆꯟ ꯈꯨꯗꯤꯡꯃꯛꯇ ꯊꯝꯕꯤꯔꯝꯂꯕ ꯑꯗꯨꯒꯨꯝꯕ ꯕꯦꯗꯒꯤ ꯋꯥꯏꯀꯦ ꯑꯃꯅꯤ ꯍꯥꯏꯅꯁꯨ ꯃꯈꯥ ꯇꯥꯅ ꯊꯝꯖꯔꯤ꯫ ꯇꯥꯏꯅꯔꯛꯄꯗ ꯉꯁꯤꯒꯤ 12ꯁꯨꯕꯗ ꯑꯃꯨꯛ ꯂꯧꯈꯠꯆꯔꯤꯕꯁꯤꯅ ꯀꯣꯡꯕ꯭ꯔꯥꯏ ꯂꯥꯠꯄꯝ ꯁꯔꯗꯥ꯫ ꯇꯥꯛꯄꯤꯌꯨ ꯁꯔꯗꯥ꯫ ꯑꯣꯖꯥ ꯊꯥꯒꯠꯆꯔꯤ, ꯈꯨꯔꯨꯝꯖꯔꯤ꯫ ꯁꯔꯗꯥ, ꯑꯩꯈꯣꯏꯒꯤ ꯃꯥꯏꯀꯩꯗꯒꯤꯁꯨ ꯈꯨꯔꯨꯝꯕꯤꯔꯛꯄ ꯇꯔꯥꯝ ꯇꯔꯥꯝꯅ ꯑꯣꯛꯆꯕꯒ ꯂꯣꯏꯅꯅ ꯁꯔꯗꯥꯕꯨꯁꯨ ꯍꯥꯏꯅꯤꯡꯉꯥꯏ ꯂꯩꯇꯅ ꯊꯥꯒꯠꯆꯕꯗꯣ ꯐꯣꯡꯗꯣꯛꯆꯔꯤ꯫ ꯁ꯭ꯔꯤ ꯚꯒꯋꯥꯟꯅ ꯁꯔꯗꯥꯕꯨ ꯑꯩꯈꯣꯏꯒꯤ ꯏꯐꯝꯗ ꯃꯪꯒꯣꯜ ꯊꯧꯖꯥꯜ ꯄꯤꯅꯕꯤꯔꯛꯄ, ꯊꯥꯒꯠꯄꯤꯔꯛꯄꯁꯤꯒꯤꯗꯃꯛ ꯚꯒꯋꯥꯟꯅ ꯊꯧꯖꯥꯟꯕꯤꯕ ꯑꯣꯏꯔꯁꯅꯨ ꯍꯥꯏꯗꯅ ꯑꯩꯈꯣꯏꯒꯤ ꯃꯥꯏꯀꯩꯗꯒꯤꯁꯨ ꯃꯪꯒꯣꯜ ꯑꯁꯤꯔꯕꯥꯗ ꯊꯝꯖꯔꯤ꯫ ꯑꯗꯨꯒ ꯉꯁꯤꯒꯤ 13ꯁꯨꯕꯗ ꯑꯃꯨꯛ ꯂꯧꯈꯠꯆꯔꯤꯕꯁꯤꯅ ꯊꯝꯕꯥꯜ ꯇꯣꯝꯕꯤ ꯂꯥꯏꯁ꯭ꯔꯝ꯫ ꯇꯥꯛꯄꯤꯌꯨ ꯊꯝꯕꯥꯜ ꯇꯣꯝꯕꯤ꯫ ꯑꯩꯒ꯭ꯌꯥ ꯃꯊꯪꯒꯤ ꯀꯣꯏꯁꯟ ꯑꯟꯁꯥꯔ ꯉꯥꯏꯖꯔꯤ꯫ ꯊꯝꯕꯥꯜ ꯇꯣꯝꯕꯤ, ꯅꯨꯡꯁꯤꯖꯔꯕ ꯑꯩꯈꯣꯏꯒꯤ ꯂꯤꯁꯅꯔ ꯚꯤꯌꯨꯋꯔꯅꯤ꯫ ꯑꯩꯈꯣꯏꯒꯤ ꯊꯧꯔꯝ ꯑꯁꯤꯕꯨ ꯊꯋꯥꯏ ꯍꯥꯞꯄꯤꯔꯤꯕ, ꯃꯇꯝ ꯑꯌꯥꯝꯕꯗ ꯋꯥꯍꯪ ꯄꯥꯎꯈꯨꯝꯒꯤ ꯊꯧꯔꯝꯗ ꯇꯠꯇꯅꯁꯨ ꯀꯃꯦꯟ ꯐꯣꯡꯗꯣꯛꯄꯤꯔꯛꯄ ꯅꯨꯡꯉꯥꯏꯖꯩ꯫ ꯃꯊꯪꯒꯤ ꯀꯣꯏꯁꯟ ꯑꯟꯁꯥꯔ ꯉꯥꯏꯕꯤꯕ ꯁꯣꯏꯗꯅ ꯄꯨꯗꯨꯅ ꯂꯥꯛꯆꯔꯒꯦ꯫ ꯋꯥꯍꯪ ꯑꯃꯇꯪ ꯍꯪꯖꯒꯦ꯫ ꯇꯥꯛꯄꯤꯌꯨ, ꯀꯔꯤ ꯀꯔꯝꯕ ꯋꯥꯍꯪ? ꯂꯛꯁꯃꯤ ꯏꯃꯥꯒꯤ ꯊꯋꯥꯏ ꯍꯥꯞꯄꯒꯤ ꯄꯨꯖꯥ ꯏꯁꯥꯅ ꯇꯧꯖꯕ ꯌꯥꯕ꯭ꯔꯥ? ꯌꯥꯔꯒꯗꯤ ꯀꯔꯤ ꯃꯟꯇ꯭ꯔ ꯁꯣꯟꯒꯅꯤ, ꯀꯔꯤ ꯀꯠꯀꯅꯤ? ꯈꯔ ꯀꯨꯞꯅ ꯇꯥꯛꯄꯤꯌꯨ, ꯈꯨꯔꯨꯝꯖꯔꯤ꯫ ꯊꯝꯕꯥꯜ ꯇꯣꯝꯕꯤ, ꯏꯁꯣꯔꯒꯤ ꯊꯋꯥꯏ ꯍꯥꯞꯄ ꯍꯥꯏꯔꯤꯕ ꯄꯨꯖꯥ ꯑꯁꯤ ꯏꯁꯥꯅ ꯇꯧꯕꯗꯤ ꯌꯥꯏ, ꯃꯔꯝꯗꯨ ꯈꯪꯉꯒꯗꯤ, ꯈꯪꯗ꯭ꯔꯒꯗꯤ ꯏꯁꯥꯅ ꯇꯧꯕꯗ ꯈꯔ ꯂꯨꯏ ꯍꯥꯏꯖꯕ ꯇꯥꯏ꯫ ꯍꯣꯏ, ꯃꯥꯒꯤ ꯅꯤꯌꯣꯝꯕꯨꯗꯤ ꯆꯥꯎꯔꯥꯛꯅ ꯍꯥꯏꯖꯒꯦ꯫ ꯏꯁꯥꯅ ꯇꯧꯕꯗꯗꯤ ꯍꯥꯟꯅ ꯃꯟꯗꯤꯔꯒꯤ ꯅꯤꯇꯤ ꯁꯦꯕꯥ ꯆꯪꯕ, ꯍꯥꯏꯕꯗꯤ ꯕ꯭ꯔꯥꯍꯃꯣꯟꯗꯁꯨ ꯃꯁꯤꯒꯤ ꯍꯤꯔꯝ ꯑꯁꯤꯗ ꯃꯈꯥ ꯇꯥꯅ ꯇꯝꯁꯤꯜꯂꯨꯗꯕ ꯕ꯭ꯔꯥꯍꯃꯣꯟꯁꯤꯡꯗꯤ ꯑꯗꯨꯝ ꯈꯪꯕ ꯋꯥꯠꯂꯤ꯫ ꯑꯗꯨꯅ ꯃꯍꯧꯁꯥꯅ ꯕ꯭ꯔꯥꯍꯃꯣꯟ ꯍꯥꯏꯖꯕꯗꯤ ꯕ꯭ꯔꯥꯍꯃꯣꯟ ꯃꯆꯥ ꯑꯃ ꯑꯣꯏꯅ ꯆꯍꯤ 7ꯇ ꯂꯨꯒꯨꯟ ꯊꯥꯡꯕ, ꯅꯠꯇ꯭ꯔꯒꯅ ꯑꯗꯨꯝ ꯆꯍꯤ 15ꯒꯤ ꯃꯃꯥꯡꯗꯗꯤ ꯂꯨꯒꯨꯟ ꯊꯥꯡꯉꯒ ꯃꯥꯁꯤ ꯅꯤꯇꯤꯒꯤ ꯑꯣꯏꯅ ꯍꯔꯤ ꯃꯟꯗꯤꯔꯒꯤ ꯁꯦꯕꯥ ꯆꯪꯉꯤ꯫ ꯑꯗꯨꯅ ꯃꯟꯗꯤꯔ ꯁꯦꯕꯥ ꯆꯪꯕ ꯍꯥꯏꯕꯁꯤꯗ ꯑꯍꯥꯟꯕꯗ ꯃꯟꯗꯤꯔ ꯆꯪꯉꯝꯗꯥꯏꯗ ꯑꯩ ꯀꯔꯝꯕ ꯈꯨꯂꯣꯟ ꯇꯧꯒꯅꯤ? ꯆꯪꯉꯕ ꯃꯇꯨꯡꯗ ꯑꯩ ꯀꯔꯝꯅ ꯁꯪꯈ ꯄꯨꯖꯥ ꯍꯥꯏꯗꯤ ꯃꯣꯏꯕꯨꯡ ꯄꯨꯖꯥ ꯀꯠꯀꯅꯤ? ꯇꯥꯏꯅꯔꯛꯄꯗ ꯘꯟꯇꯥ ꯄꯨꯖꯥ ꯀꯠꯀꯅꯤ, ꯍꯥꯏꯕꯗꯤ ꯁꯔꯤꯛꯇꯨ ꯄꯨꯖꯥ ꯀꯠꯂꯕ ꯃꯇꯨꯡꯗ ꯉꯁꯥꯏꯒꯤ ꯚꯒꯋꯥꯟꯗꯨꯒꯤ ꯂꯩꯔꯤꯕ ꯐꯤꯖꯪꯗꯨ ꯀꯔꯝꯅ ꯍꯥꯏꯗꯣꯛꯀꯅꯤ? ꯐꯤꯖꯪ ꯍꯥꯏꯗꯣꯛꯑ ꯃꯇꯨꯡꯗ ꯚꯒꯋꯥꯟꯗꯨ ꯀꯔꯝꯅ ꯀꯧꯒꯅꯤ? ꯀꯧꯔꯕ ꯂꯦꯡꯕꯤꯔꯛꯑꯕ ꯃꯇꯨꯡꯗꯨꯗ ꯀꯝꯗꯧꯅ ꯃꯉꯣꯟꯗ ꯄꯨꯖꯥ ꯀꯠꯀꯅꯤ? ꯑꯗꯨꯗꯒꯤꯗꯤ ꯚꯒꯋꯥꯟꯗꯨ ꯏꯔꯨꯖꯕꯤꯒꯗꯣꯔꯤꯅꯤ, ꯀꯃꯥꯏ ꯂꯨꯅꯤ? ꯑꯗꯨꯗꯒꯤ ꯆꯟꯗꯣꯟ ꯊꯤꯟꯕꯤꯒꯅꯤ, ꯆꯟꯗꯣꯟ ꯀꯔꯝꯅ ꯊꯤꯟꯒꯅꯤ? ꯂꯩ ꯀꯠꯀꯅꯤ, ꯇꯨꯂꯁꯤ ꯀꯠꯀꯅꯤ, ꯑꯗꯨꯗꯒꯤ ꯙꯨꯞ ꯊꯥꯎꯃꯩ ꯀꯠꯂꯛꯀꯅꯤ꯫ ꯀꯠꯂꯛꯄ ꯈꯨꯗꯤꯡꯃꯛꯀꯤ ꯃꯟꯇ꯭ꯔ ꯑꯃꯃꯝ ꯇꯣꯉꯥꯟ ꯇꯣꯉꯥꯟ ꯁꯣꯜꯂꯛꯀꯅꯤ꯫ ꯉꯁꯥꯏ ꯍꯥꯏꯔꯤꯕꯁꯤꯡꯁꯤ ꯃꯟꯇ꯭ꯔꯒ ꯂꯣꯏꯅꯅ ꯇꯧꯒꯗꯕ ꯉꯥꯛꯇꯅꯤ꯫ ꯁꯨꯝ ꯑꯣꯏꯗꯅ ꯅꯤꯇꯤ ꯁꯦꯕꯥ ꯆꯪꯕ ꯍꯥꯏꯕꯁꯦ ꯕ꯭ꯔꯥꯍꯃꯟ ꯃꯆꯥ ꯑꯌꯥꯝꯕꯅ ꯍꯧꯖꯤꯛꯀꯤ ꯃꯇꯝꯗꯕꯨꯗꯤ ꯆꯪꯗꯕ ꯇꯧꯗꯕꯁꯨ ꯃꯌꯥꯝ ꯑꯃꯗꯤ ꯂꯩꯔꯦ, ꯑꯗꯨꯕꯨ ꯁꯥꯙꯥꯔꯣꯟ ꯑꯣꯏꯅ ꯕ꯭ꯔꯥꯍꯃꯟ ꯃꯆꯥ ꯑꯃ ꯑꯣꯏꯅ ꯃꯟꯗꯤꯔꯒꯤ ꯅꯤꯇꯤ ꯁꯦꯕꯥꯒꯤ ꯁꯣꯔꯁꯣꯄꯆꯥꯔ ꯄꯨꯖꯥ ꯍꯥꯏꯗꯅ ꯃꯔꯝ 16ꯀꯤ ꯄꯨꯖꯥꯁꯦ ꯅꯤꯇꯤꯒꯤ ꯑꯣꯏꯅ ꯇꯧꯋꯦ꯫ ꯃꯁꯤ ꯑꯌꯨꯛꯀꯤ ꯑꯃꯗꯤ ꯇꯧꯕꯒꯤꯗꯤ ꯑꯁꯇꯀꯥꯜ ꯅꯣꯡꯃꯗ ꯅꯤꯄꯥꯜꯂꯛꯅꯤ ꯑꯩꯈꯣꯏꯅ ꯃꯟꯗꯤꯔꯒꯤ ꯁꯦꯕꯥ ꯇꯧꯒꯗꯧꯕꯁꯦ, ꯑꯗꯨꯕꯨ ꯉꯝꯗꯕꯗꯒꯤ ꯑꯅꯤꯔꯛꯇꯤ ꯁꯣꯏꯗꯅ ꯑꯗꯨꯝ ꯇꯧꯅꯩ ꯑꯌꯥꯝꯕ ꯃꯟꯗꯤꯔꯁꯤꯡꯗ, ꯑꯌꯨꯛꯀꯤ ꯑꯃ, ꯍꯣꯔꯦꯟ ꯁꯟꯙ꯭ꯌꯥꯒꯤ ꯒꯧꯔꯤꯒꯤ ꯃꯇꯝꯗ ꯑꯃ꯫ ꯑꯁꯨꯝ ꯑꯣꯏꯗꯅ ꯄꯟꯖꯔꯨꯕꯒꯤ ꯃꯔꯝꯗꯤ ꯑꯗꯨꯒꯨꯝꯕ ꯕ꯭ꯔꯥꯍꯃꯟꯁꯤꯡ ꯑꯗꯣ ꯃꯥꯗꯤ ꯏꯁꯣꯔꯒ ꯅꯛꯅꯅ ꯏꯁꯣꯔꯒꯤ ꯁꯦꯕꯥ ꯀꯃꯥꯏꯅ ꯇꯧꯒꯗꯒꯦ ꯍꯥꯏꯗꯨ ꯈꯪꯉꯕ ꯕ꯭ꯔꯥꯍꯃꯟꯃꯛꯅ ꯍꯥꯏꯔꯤꯕ ꯏꯁꯣꯔꯒꯤ ꯊꯋꯥꯏ ꯍꯥꯞꯄꯒꯤ ꯅꯤꯌꯣꯝꯁꯦ ꯈꯪꯗꯕꯁꯨ ꯃꯌꯥꯝ ꯑꯃ ꯂꯩ ꯍꯥꯏꯖꯕꯅꯤꯀꯣ꯫ ꯑꯗꯨꯅ ꯍꯥꯏꯔꯤꯕ ꯍꯤꯔꯝꯁꯤꯗ ꯍꯥꯟꯅ ꯑꯗꯨꯒꯨꯝꯕꯒꯤ ꯃꯔꯝꯗꯨꯗ ꯈꯪꯉꯛꯑꯕ ꯃꯉꯣꯟꯗ ꯇꯥꯛꯄꯗꯗꯤ ꯂꯥꯏꯅ ꯊꯣꯛꯀꯗꯧꯕ꯫ ꯑꯃꯨꯛꯇ ꯍꯥꯟꯅ ꯇꯧꯔꯨꯗ꯭ꯔꯤꯕꯗ ꯊꯋꯥꯏ ꯍꯥꯞꯄꯒꯤ ꯅꯤꯌꯣꯝ ꯇꯥꯛꯄꯁꯤ ꯈꯔꯗꯤ ꯂꯨꯏ꯫ ꯑꯗꯨꯕꯨ ꯊꯝꯖꯒꯦ ꯆꯥꯎꯔꯥꯛꯄ ꯑꯃꯇꯪ꯫ ꯑꯩꯈꯣꯏꯅ ꯗꯦꯕꯇꯥ ꯒꯊꯟ, ꯄ꯭ꯔꯥꯟ ꯄ꯭ꯔꯇꯤꯁꯊꯥ ꯍꯥꯏꯕꯗꯤ ꯏꯁꯣꯔ ꯑꯃꯕꯨ ꯑꯩꯈꯣꯏꯅ ꯀꯔꯝꯅ ꯂꯤꯡꯈꯠꯀꯅꯤ, ꯃꯥꯒꯤ ꯊꯋꯥꯏ ꯀꯔꯝꯅ ꯍꯥꯞꯀꯅꯤ? ꯊꯋꯥꯏ ꯍꯥꯞꯄꯁꯤ ꯑꯍꯥꯟꯕꯗ ꯑꯩꯅ ꯍꯥꯞꯆꯒꯗꯧꯔꯤꯕ ꯏꯁꯣꯔꯗꯣ, ꯃꯥꯒꯤ ꯃꯨꯔꯇꯤꯗꯨ ꯍꯦꯛꯇ ꯂꯦꯡꯁꯤꯟꯕ ꯌꯥꯗ꯭ꯔꯤ꯫ ꯂꯦꯡꯁꯤꯟꯗ꯭ꯔꯤꯉꯩꯒꯤ ꯃꯥꯡꯑꯣꯏꯅꯅ ꯑꯩꯈꯣꯏꯅ ꯃꯥꯅ ꯂꯦꯡꯁꯤꯜꯂꯒꯗꯕ ꯖꯒꯥ ꯃꯐꯝ ꯃꯃꯥꯡ ꯑꯗꯨꯗ ꯇ꯭ꯔꯤꯀꯣꯟ ꯍꯥꯏꯗꯅ ꯂꯩꯃꯥꯏꯗ ꯏꯁꯤꯡ ꯈꯔ ꯍꯩꯗꯣꯛꯑꯒ ꯆꯩꯈꯩ ꯑꯍꯨꯝꯅ ꯀꯣꯏꯁꯤꯟꯕ ꯍꯥꯏꯔꯤꯕ ꯇ꯭ꯔꯤꯀꯣꯟꯁꯤꯕꯨ ꯌꯦꯛꯑꯅꯤ꯫ ꯌꯦꯛꯏꯕ ꯇ꯭ꯔꯤꯀꯣꯟꯗꯨꯒꯤ ꯃꯅꯨꯡꯗꯨꯗ ꯃꯣꯏꯕꯨꯡ ꯊꯝꯅꯅꯕ ꯃꯣꯏꯕꯨꯡ ꯃꯈꯣꯡ ꯍꯥꯏꯕ ꯇꯥꯔꯦ, ꯃꯥꯒꯤ ꯁ꯭ꯇꯦꯟꯗꯨ ꯊꯝꯃꯅꯤ꯫ ꯑꯗꯨꯒ ꯃꯣꯏꯕꯨꯡꯁꯤ ꯊꯥꯡꯒꯠꯀꯅꯤ꯫ ꯃꯣꯏꯕꯨꯡꯁꯤꯗ ꯏꯁꯤꯡ ꯊꯟꯅ ꯍꯩꯔꯅꯤ꯫ ꯑꯗꯨꯒ ꯃꯗꯨꯗ ꯐꯠ ꯍꯥꯏꯕ ꯃꯟꯇ꯭ꯔꯁꯤꯅ ꯈꯨꯕꯥꯛ ꯈꯨꯔꯒ ꯐꯠꯇꯕ ꯃꯐꯝ ꯑꯁꯤꯗ ꯂꯩꯔꯝꯕ ꯊꯋꯥꯏ, ꯚꯨꯠ, ꯄ꯭ꯔꯦꯠꯅꯆꯤꯡꯕ ꯄꯨꯝꯅꯃꯛ ꯂꯥꯞꯅ ꯆꯠꯈ꯭ꯔꯣ ꯍꯥꯏꯗꯅ ꯃꯥꯒꯤ ꯅꯤꯌꯣꯝꯁꯤ꯫ ꯑꯗꯨꯗꯒꯤ ꯁꯪꯈꯗꯨ ꯃꯣꯏꯕꯨꯡꯗꯨꯒꯤ ꯃꯅꯨꯡꯗ ꯂꯩ ꯍꯥꯞꯀꯅꯤ, ꯆꯟꯗꯣꯟ ꯍꯥꯞꯀꯅꯤ, ꯆꯦꯡ ꯍꯥꯞꯀꯅꯤ, ꯖꯣꯞ ꯍꯥꯞꯀꯅꯤ꯫ ꯖꯣꯞ ꯍꯥꯏꯔꯤꯕꯁꯤ ꯃꯥꯒꯤ ꯆꯦꯡꯒꯨꯝꯅ ꯇꯧꯕ ꯑꯗꯨꯒꯨꯝꯕ ꯃꯥꯁꯨ ꯄꯣꯠꯁꯛ ꯑꯃꯅꯤ, ꯃꯃꯤꯡ ꯖꯣꯞ ꯍꯥꯏꯔꯤꯕꯁꯤꯅꯤ꯫ ꯀꯨꯁ ꯃꯅꯥ ꯍꯥꯞꯀꯅꯤ, ꯊꯣꯏꯗꯤꯡ ꯑꯃꯨꯕꯗꯨ, ꯑꯗꯒꯤ ꯍꯪꯒꯥꯝ ꯃꯔꯨ, ꯇꯤꯡꯊꯧ ꯍꯥꯏꯔꯤꯕꯁꯤꯡꯁꯦ ꯃꯣꯏꯕꯨꯡꯁꯤꯗ ꯈꯔ ꯈꯔ ꯂꯣꯏꯅ ꯍꯥꯞꯀꯅꯤ꯫ ꯑꯗꯨ ꯍꯥꯞꯄꯕ ꯃꯇꯨꯡꯁꯤꯗ ꯃꯟꯇ꯭ꯔꯁꯤ ꯁꯣꯟꯒꯗꯣꯏꯅꯤ꯫ ꯑꯣꯝ ꯒꯟꯙ ꯄꯨꯁꯄꯦ ꯗꯨꯔꯕꯥ ꯈꯦꯠꯇ ꯁꯃꯥꯖꯨꯛꯇꯝ ꯀꯨꯁ ꯇꯤꯜꯂ ꯇꯊꯥ ꯄꯔꯝ ꯁꯣꯚꯥꯅꯝ ꯁꯪꯈ ꯄꯥꯇ꯭ꯔꯁꯊꯝ ꯒ꯭ꯔꯤꯅꯥꯙ꯭ꯌꯪ꯫ ꯑꯩꯅ ꯊꯋꯥꯏ ꯍꯥꯞꯆꯒꯗꯧꯔꯤꯕ ꯂꯥꯏꯗꯨꯒꯤ ꯃꯃꯤꯡ ꯄꯜꯂꯅꯤ꯫ ꯂꯛꯁꯃꯤ ꯑꯣꯏꯔꯒꯅ ꯁ꯭ꯔꯤ ꯂꯛꯁꯃꯤ ꯗꯦꯕꯤ, ꯑꯗꯒꯤ ꯚꯒꯋꯥꯟ ꯀ꯭ꯔꯤꯁꯅ ꯑꯣꯏꯔꯒꯅ ꯀ꯭ꯔꯤꯁꯅ, ꯖꯒꯅꯥꯊ ꯑꯣꯏꯔꯒꯅ ꯖꯒꯅꯥꯊ, ꯃꯍꯥꯗꯦꯕ ꯑꯣꯏꯔꯒꯅ ꯃꯍꯥꯗꯦꯕ꯫ ꯁꯤ ꯃꯐꯝꯁꯤꯗ ꯃꯃꯤꯡꯁꯦ ꯄꯟꯕꯤꯔꯒ ꯑꯦꯁꯣ ꯑꯔꯘ꯭ꯌꯪ ꯅꯃꯣ ꯍꯥꯏꯔꯒ ꯑꯩꯒꯤ ꯂꯛꯁꯃꯤ ꯑꯣꯏꯔꯒꯅ ꯂꯛꯁꯃꯤ ꯗꯦꯕꯦ ꯅꯃꯍ꯫ ꯁꯨꯝ ꯑꯣꯏꯗꯅ ꯃꯟꯇ꯭ꯔꯁꯤꯅ ꯀꯔꯤ ꯍꯥꯏꯔꯤꯕꯒꯦ ꯍꯥꯏꯕꯗ, ꯑꯣꯡꯀꯥꯔꯒ ꯂꯣꯏꯅꯅ ꯑꯩꯅ ꯇꯤꯡꯊꯧꯒ ꯂꯣꯏꯅꯅ ꯂꯩ, ꯆꯟꯗꯣꯟ, ꯖꯣꯞ, ꯀꯨꯁ, ꯊꯣꯏꯗꯤꯡ ꯑꯃꯨꯕ ꯑꯃꯁꯨꯡ ꯍꯪꯒꯥꯝ ꯃꯔꯨꯕꯨ ꯃꯣꯏꯕꯨꯡꯁꯤꯗ ꯀꯠꯆꯔꯤ꯫ ꯅꯅꯥꯏꯅ ꯀꯠꯆꯔꯤꯕꯁꯤꯗ ꯄꯦꯟꯕꯤꯌꯨꯀꯣ, ꯍꯦ ꯏꯁꯣꯔ꯫ ꯏꯁꯣꯔ ꯃꯄꯥꯁꯤꯗꯅꯤꯀꯣ ꯑꯩꯅ ꯉꯁꯥꯏ ꯂꯛꯁꯃꯤ ꯑꯣꯏꯔꯒꯅ ꯂꯛꯁꯃꯤ ꯍꯥꯏꯅ ꯍꯥꯏꯒꯗꯧꯔꯤꯕꯁꯤ꯫ ꯑꯗꯨꯅ ꯑꯁꯤꯒꯨꯝꯕ ꯃꯐꯝꯁꯤꯗ ꯆꯦꯡꯁꯨ ꯍꯥꯞꯆꯔꯤ ꯍꯥꯏꯗꯅ ꯈꯨꯠꯂꯣꯟ ꯑꯗꯨꯅ ꯈꯨꯔꯨꯝꯖꯒꯅꯤ꯫ ꯑꯃꯨꯛꯀꯁꯨ ꯂꯩ ꯇꯤꯡꯊꯧ ꯄꯥꯏꯈꯠꯂꯒ ꯃꯟꯇ꯭ꯔꯁꯤ ꯁꯣꯟꯗꯨꯅ ꯁꯪꯈꯗ ꯍꯥꯞꯀꯅꯤ꯫ ꯁꯪꯈꯗ ꯂꯩꯒ ꯇꯤꯡꯊꯧꯒ ꯑꯃꯨꯛꯀ ꯍꯥꯞꯄ ꯃꯟꯇ꯭ꯔꯗꯅ "ꯑꯦꯇꯦ ꯒꯟꯙ ꯄꯨꯁꯄꯦ ꯑꯣꯝ ꯑꯪ ꯑꯔꯀꯃꯟꯗꯂꯥꯌ ꯗ꯭ꯋꯥꯗꯁ ꯀꯂꯥꯠꯃꯥꯅꯦ ꯅꯃꯍ, ꯑꯣꯝ ꯃꯪ ꯕꯟꯍꯤ ꯃꯟꯗꯂꯥꯌ 10 ꯀꯂꯥꯠꯃꯥꯅꯦ ꯅꯃꯍ, ꯑꯣꯝ ꯎꯝ ꯁꯣꯃꯃꯟꯗꯂꯥꯌ ꯁꯣꯔꯁꯨ ꯀꯂꯥꯠꯃꯥꯅꯦ ꯅꯃꯍ"꯫ ꯃꯟꯇ꯭ꯔꯁꯤꯅ ꯀꯔꯤ ꯍꯥꯏꯔꯤꯕꯒꯦꯅ ꯍꯥꯏꯕꯗ, ꯁꯨꯔꯖꯗꯦꯕꯒꯤ ꯁꯛꯇꯝ 12ꯗ ꯅꯅꯥꯏꯅ ꯄꯨꯖꯥ ꯀꯠꯆꯔꯤ꯫ ꯁꯨꯔꯖꯗꯦꯕꯒꯤ ꯁꯛꯇꯝ 12 ꯍꯥꯏꯖꯔꯨꯕꯗꯤ ꯀꯔꯤꯅꯣ ꯍꯥꯏꯕꯗ, ꯆꯍꯤ ꯑꯃꯗ ꯊꯥ 12 ꯂꯩꯔꯤꯕꯁꯦ, ꯊꯥ ꯈꯨꯗꯤꯡꯒꯤ ꯅꯨꯃꯤꯠꯀꯤ ꯁꯛꯇꯝ ꯃꯥꯟꯅꯗꯦ꯫ ꯍꯥꯏꯕꯗꯤ ꯑꯩꯈꯣꯏꯅ ꯃꯥꯟꯅꯅ ꯎꯔꯕꯁꯨ ꯅꯨꯃꯤꯠꯁꯦ, ꯑꯩꯈꯣꯏꯅ ꯊꯥꯒꯤꯁꯦ, ꯋꯥꯛꯆꯤꯡ ꯊꯥꯒꯤ ꯅꯨꯃꯤꯠꯇꯨꯒ, ꯐꯥꯏꯔꯦꯟ ꯊꯥꯒꯤ ꯅꯨꯃꯤꯠꯇꯨꯒ, ꯂꯝꯗꯥ ꯊꯥꯒꯤ ꯅꯨꯃꯤꯠꯇꯨꯒ, ꯁꯖꯤꯕꯨꯒꯤ ꯅꯨꯃꯤꯠꯀ ꯑꯃꯠꯇ ꯃꯥꯟꯅꯗꯦꯕ꯫ ꯃꯩꯁꯥ ꯈꯦꯠꯅꯩ, ꯃꯇꯝꯗꯨꯒꯤ ꯂꯩꯃꯥꯏꯁꯤꯗ ꯑꯏꯪ ꯑꯁꯥ ꯈꯟ ꯈꯦꯠꯅꯔꯛꯏꯗꯅ, ꯔꯤꯇꯨꯒꯤ ꯈꯣꯡꯆꯠꯁꯤ ꯈꯦꯠꯅꯅ ꯃꯥꯅ ꯄꯨꯔꯛꯏꯅꯦꯕ꯫ ꯔꯤꯇꯨꯒꯤ ꯑꯏꯪ ꯑꯁꯥ ꯍꯥꯏꯕꯁꯤ ꯅꯨꯃꯤꯠꯁꯤꯅ ꯄꯨꯔꯒ ꯂꯥꯛꯏꯕ꯫ ꯑꯗꯨꯒꯨꯝꯕ ꯊꯥ 12ꯁꯤꯒꯤ ꯁꯛꯇꯝ ꯍꯥꯏꯕꯗꯤ ꯃꯥꯟꯅꯗꯕ ꯊꯥ ꯈꯨꯗꯤꯡꯒꯤ ꯈꯣꯡꯆꯠ ꯑꯣꯏꯕ ꯑꯗꯨꯒꯨꯝꯕ ꯅꯨꯃꯤꯠꯅꯤ ꯍꯥꯏꯕ꯫ ꯑꯗꯨꯒꯨꯝꯕ ꯁꯨꯔꯖꯗꯦꯕꯒꯤ ꯁꯛꯇꯝ 12ꯗ ꯅꯅꯥꯏꯅ ꯄꯨꯖꯥ ꯀꯠꯆꯔꯤ꯫ ꯁꯨꯔꯖꯗꯦꯕꯒꯤ ꯃꯩꯁꯥꯒꯤ ꯁꯛꯇꯤ 10ꯗꯁꯨ ꯅꯅꯥꯏꯅ ꯄꯨꯖꯥ ꯀꯠꯆꯔꯤ꯫ ꯆꯟꯗ꯭ꯔꯗꯦꯕꯒꯤ ꯁꯛꯂꯣꯟ 16ꯇ ꯅꯅꯥꯏꯅ ꯄꯨꯖꯥ ꯀꯠꯆꯔꯤ ꯍꯥꯏꯗꯅ ꯉꯁꯥꯏꯒꯤ ꯃꯟꯇ꯭ꯔꯁꯤꯡ ꯑꯁꯤꯅ ꯍꯥꯏꯔꯒ ꯄꯨꯖꯥꯁꯤ ꯀꯠꯆꯗꯅ ꯃꯈꯥ ꯇꯥꯔꯛꯄꯗ ꯑꯩꯈꯣꯏꯅ ꯑꯪꯀꯨꯁ ꯃꯨꯗ꯭ꯔꯥ ꯎꯠꯀꯅꯤ꯫ ꯑꯪꯀꯨꯁ ꯃꯨꯗ꯭ꯔꯥ ꯍꯥꯏꯕꯁꯤ ꯅꯤꯌꯣꯝ ꯑꯃꯅꯤ, ꯍꯥꯏꯕꯗꯤ ꯁꯔꯒꯗꯒꯤ ꯒꯪꯒꯥ ꯀꯧꯖꯅꯅꯕ ꯑꯩꯒꯤ ꯈꯨꯠ ꯌꯦꯠꯀꯤ ꯈꯨꯠꯅꯤꯡꯊꯧꯁꯤꯅ ꯆꯞ ꯌꯨꯡꯈꯠꯂꯒ ꯈꯨꯅꯥꯎꯕꯤꯒ ꯈꯨꯅꯤꯡꯊꯧꯒ ꯑꯅꯤꯁꯤ ꯅꯣꯟꯊꯕ, ꯈꯨꯗꯣꯝꯕꯤꯁꯤꯅ ꯑꯃꯨꯛ ꯅꯣꯟꯊꯔꯤꯕ ꯑꯅꯤꯗꯨꯗꯒꯤ ꯈꯤꯇꯪꯗꯤ ꯍꯦꯟꯅ ꯋꯥꯡꯈꯠꯅ ꯃꯥꯁꯨ ꯅꯣꯟꯕ, ꯈꯨꯕꯤꯁꯨ ꯅꯣꯜꯂꯒ ꯉꯁꯥꯏꯒꯤ ꯈꯨꯅꯤꯡꯊꯧꯁꯦ ꯁꯤ ꯈꯛꯇꯅ ꯌꯨꯡꯈꯠꯂꯒ ꯅꯣꯡꯗꯣꯟ ꯑꯀꯥꯁꯇ ꯊꯤꯡꯒꯠꯂꯒ ꯂꯩꯕ ꯐꯤꯕꯝꯁꯤꯕꯨ ꯑꯪꯀꯨꯁ ꯃꯨꯗ꯭ꯔꯥ ꯀꯧꯏ꯫ ꯍꯥꯏꯔꯤꯕ ꯃꯨꯗ꯭ꯔꯥ ꯑꯁꯤ ꯇꯧꯔꯒ ꯁꯥꯔꯒ ꯏꯁꯤꯡꯗꯨꯒꯤ ꯃꯥꯡ ꯑꯗꯨꯗ "ꯑꯣꯝ ꯒꯪꯒꯦ ꯆ ꯖꯃꯨꯅꯦ ꯆꯩꯕ ꯒꯣꯗꯥꯕꯔꯤ ꯁꯔꯁꯋꯇꯤ ꯅꯔꯃꯗꯦ ꯁꯤꯟꯙꯨ ꯀꯥꯕꯦꯔꯤ ꯖꯂꯦꯁꯃꯤꯟ ꯁꯟꯅꯤꯙꯤꯝ ꯀꯨꯔꯨ" ꯍꯥꯏꯗꯅ ꯃꯟꯇ꯭ꯔꯁꯤꯅ ꯒꯪꯒꯥ ꯖꯃꯨꯅꯥꯅꯆꯤꯡꯕ ꯃꯌꯥꯝꯁꯤ ꯀꯧꯖꯒꯗꯣꯏꯅꯤ꯫ ꯀꯔꯤ ꯍꯥꯏꯔꯤꯕꯒꯦ ꯍꯥꯏꯕꯗ, ꯁꯦꯡꯂꯕ ꯒꯪꯒꯥ, ꯖꯃꯨꯅꯥ, ꯒꯣꯗꯥꯕꯔꯤ, ꯁꯔꯁꯋꯇꯤ, ꯅꯔꯃꯗꯥ, ꯁꯤꯟꯙꯨ, ꯀꯥꯕꯦꯔꯤꯅꯆꯤꯡꯕ ꯇꯤꯔꯊꯁꯤꯡꯅ ꯂꯦꯡꯕꯤꯔꯛꯇꯨꯅ ꯁꯪꯈꯖꯣꯜ ꯑꯁꯤꯒ ꯑꯃꯠꯇ ꯑꯣꯏꯅ ꯇꯤꯟꯅꯕꯤꯔꯔꯣ꯫ ꯁꯨꯝ ꯑꯣꯏꯗꯅ ꯒꯪꯒꯥꯁꯤ ꯀꯧꯔꯅꯤ꯫ ꯑꯗꯨꯗꯒꯤ ꯇꯥꯏꯅꯔꯛꯄꯗ ꯑꯩꯅ ꯂꯥꯠꯆꯒꯗꯧꯔꯤꯕ ꯂꯥꯏ ꯑꯗꯨ ꯑꯩꯅ ꯑꯕꯥꯍꯅꯤ ꯄꯟꯆꯃꯨꯗ꯭ꯔꯥ ꯍꯥꯏꯗꯅ, ꯁꯤꯗꯗꯤ ꯃꯨꯗ꯭ꯔꯥ ꯃꯉꯥ ꯁꯥꯔꯛꯀꯗꯣꯏꯅꯤ꯫ ꯃꯨꯗ꯭ꯔꯥꯁꯤ ꯍꯥꯏꯕꯗ ꯈꯔ ꯂꯨꯔꯅꯤ, ꯈꯨꯠꯂꯣꯟꯗꯨ ꯐꯝꯃꯤꯟꯅꯔꯒ ꯇꯥꯛꯇ꯭ꯔꯒꯗꯤ꯫ ꯑꯁꯨꯝ ꯇꯧꯗꯅ ꯃꯉꯣꯟꯗ ꯀꯧꯔꯕ ꯃꯇꯨꯡꯁꯤꯗ ꯃꯉꯣꯟꯗ ꯐꯤꯗꯥ ꯀꯠꯂꯅꯤ꯫ ꯐꯤꯗꯥ ꯀꯠꯄꯒꯤ ꯃꯟꯇ꯭ꯔ ꯁꯣꯟꯒꯅꯤ, ꯀꯧꯅꯅꯕꯒꯤ ꯃꯟꯇ꯭ꯔ ꯁꯣꯟꯒꯅꯤ, ꯃꯊꯪ ꯃꯊꯪ꯫ ꯑꯗꯨꯗꯒꯤ ꯃꯥꯒꯤ ꯃꯃꯥꯡꯗ ꯑꯩꯅ ꯍꯦꯛꯇ ꯑꯩꯒꯤ ꯄꯨꯖꯥꯒꯤ ꯄꯣꯠꯂꯝꯁꯤꯡꯁꯤ ꯀꯠꯄ ꯌꯥꯗ꯭ꯔꯤ, ꯏꯁꯣꯔꯗꯨꯃꯅ ꯂꯦꯡꯉꯝꯃꯛꯇꯅ ꯃꯥꯒꯤ ꯁꯦꯀꯨꯔꯤꯇꯤ ꯍꯥꯏꯕ ꯇꯥꯔꯦ, ꯂꯥꯏ ꯃꯌꯥꯝ ꯑꯃ ꯀꯧꯒꯅꯤ꯫ ꯍꯥꯏꯔꯤꯕ ꯀꯧꯔꯤꯕ ꯂꯥꯏ ꯃꯌꯥꯝꯁꯦ ꯃꯁꯤꯅ ꯃꯥꯒꯤ ꯁꯦꯀꯨꯔꯤꯇꯤ ꯑꯣꯏꯅꯅꯕ ꯑꯩꯅ ꯄꯨꯖꯥꯁꯤ ꯀꯠꯀꯗꯣꯏꯅꯤ, ꯃꯟꯇ꯭ꯔ ꯑꯃꯃꯝꯒ ꯂꯣꯏꯅꯅ꯫ ꯁꯤ ꯀꯠꯂꯕ ꯃꯇꯨꯡꯗ ꯃꯥꯒꯤꯗꯃꯛ ꯑꯩꯅ ꯑꯆꯥ ꯑꯊꯛ, ꯑꯍꯥꯎ ꯑꯊꯨꯝ ꯃꯌꯥꯝ ꯑꯁꯤ ꯃꯥꯒꯤ ꯃꯃꯥꯡ ꯑꯗꯨꯗ ꯀꯠꯄ ꯅꯠꯇꯦ, ꯊꯥꯡꯖꯤꯜꯂꯅꯤ, ꯊꯝꯃꯅꯤ, ꯃꯌꯥꯝꯁꯤ ꯀꯠꯆꯔꯒꯦ ꯍꯥꯏꯗꯅ ꯑꯩꯅ꯫ ꯑꯗꯨꯗꯒꯤꯗꯤ ꯃꯥꯅ ꯆꯥꯒꯗꯧꯔꯤꯕ ꯃꯆꯤꯟ ꯄꯥꯟꯗ꯭ꯔꯤ, ꯃꯆꯤꯟꯗꯣ ꯑꯗꯨꯗ ꯑꯩꯅ ꯃꯟꯇ꯭ꯔ ꯁꯣꯜꯂꯒ ꯀꯥꯖꯜꯅ ꯃꯥꯒꯤ ꯃꯆꯤꯟꯗꯨꯗ ꯁꯣꯛꯀꯗꯣꯏꯅꯤ, ꯃꯟꯇ꯭ꯔ ꯑꯃꯒ ꯂꯣꯏꯅꯅ꯫ ꯃꯥꯒꯤ ꯃꯃꯤꯠ ꯑꯅꯤ, ꯂꯥꯏ ꯅꯨꯄꯤ ꯑꯣꯏꯔꯒꯅ ꯑꯣꯏ ꯊꯪꯕ ꯃꯤꯠꯇꯒꯤ, ꯂꯥꯏ ꯅꯤꯄꯥ ꯑꯣꯏꯔꯒꯅ ꯌꯦꯠ ꯊꯪꯕ ꯃꯤꯠꯇꯒꯤ, ꯁꯨꯝ ꯑꯣꯏꯗꯅ ꯃꯥꯒꯤ ꯍꯛꯆꯥꯡ ꯀꯌꯥꯠ ꯈꯨꯗꯤꯡꯃꯛꯇ ꯃꯟꯇ꯭ꯔꯁꯦ ꯁꯣꯜꯂ ꯁꯣꯜꯂꯒ ꯀꯨꯠꯁ ꯃꯅꯥꯅ ꯀꯥꯖꯜ ꯂꯨꯞꯄ ꯂꯨꯞꯄꯒ ꯍꯥꯏꯔꯤꯕ ꯆꯠꯊꯒꯗꯧꯕ ꯅꯤꯌꯣꯝ ꯈꯔ ꯂꯩꯕ ꯍꯥꯏꯕ ꯇꯥꯔꯦ꯫ ꯃꯔꯝ ꯑꯗꯨꯅ ꯄꯥꯛ ꯆꯥꯎꯕ ꯌꯥꯝꯅ ꯀꯨꯞꯁꯤꯟꯕ ꯅꯤꯌꯣꯝ ꯈꯔ ꯂꯩꯕꯁꯤꯅ ꯃꯔꯝ ꯑꯣꯏꯗꯅ ꯁꯤꯗ ꯑꯩꯈꯣꯏꯅ ꯍꯥꯏꯔꯨꯕ ꯃꯇꯝꯗ ꯍꯧꯖꯤꯛꯃꯛꯇ ꯃꯨꯗ꯭ꯔꯥꯒꯤ ꯃꯇꯥꯡꯗ ꯚꯥꯞ ꯇꯥꯔꯛꯇꯕ ꯑꯗꯨꯒꯨꯝꯅ ꯃꯈꯥꯗ ꯍꯥꯏꯔꯛꯀꯗꯧꯔꯤꯕꯁꯤꯡ ꯑꯁꯤꯗꯁꯨ ꯈꯖꯤꯛ ꯚꯥꯞ ꯇꯥꯕ ꯋꯥꯠꯂꯅꯤ꯫ ꯃꯔꯝ ꯑꯗꯨꯅ ꯃꯐꯝ ꯑꯁꯤꯗ ꯊꯝꯕꯥꯜ ꯇꯣꯝꯕꯤ ꯑꯩꯈꯣꯏꯅ ꯇꯝꯕ ꯑꯃ ꯌꯥꯎꯗ꯭ꯔꯒꯗꯤ ꯏꯁꯥꯅ ꯇꯧꯕꯗꯤ ꯈꯖꯤꯛ ꯂꯨꯒꯅꯤ꯫ ꯑꯁꯨꯝ ꯑꯣꯏꯗꯅ ꯊꯝꯕꯥꯜ ꯇꯣꯝꯕꯤꯒꯤ ꯋꯥꯍꯪꯒꯤ ꯄꯥꯎꯈꯨꯝ ꯊꯝꯖꯔꯤ꯫ ꯊꯥꯒꯠꯆꯔꯤ꯫ ꯋꯥꯍꯪ ꯑꯃꯇꯪ ꯄꯨꯈꯠꯄꯤꯔꯛꯇꯅ ꯑꯩꯈꯣꯏꯒꯤ ꯊꯧꯔꯝ ꯑꯁꯤꯕꯨ ꯃꯄꯨꯡ ꯐꯥꯍꯟꯕꯤꯕꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯇꯥꯏꯅꯔꯛꯄꯗ ꯉꯁꯤꯒꯤ 14ꯁꯨꯕꯗ ꯑꯃꯨꯛ ꯂꯧꯈꯠꯆꯔꯤꯕꯁꯤꯅ ꯑꯣꯀ꯭ꯔꯝ ꯗꯦꯕꯤ꯫ ꯑꯣꯖꯥꯕꯨ ꯈꯨꯔꯨꯝꯖꯔꯤ꯫ ꯑꯩꯈꯣꯏꯁꯨ ꯇꯔꯥꯝ ꯇꯔꯥꯝꯅ ꯈꯨꯔꯨꯝꯕ ꯑꯣꯛꯆꯔꯤ꯫ ꯋꯥꯍꯪ ꯑꯃꯇ ꯍꯪꯖꯒꯦ, ꯇꯥꯛꯄꯤꯌꯨ, ꯀꯔꯤ ꯀꯔꯝꯕ ꯋꯥꯐꯝ? ꯅꯨꯡ ꯑꯃꯨꯕ ꯑꯅꯤꯈꯛ ꯇꯨꯂꯁꯤ ꯃꯈꯣꯡꯗ ꯊꯝꯖꯩ, ꯑꯗꯨꯕꯨ ꯅꯨꯡ ꯑꯃꯗꯤ ꯆꯥꯎꯈꯠꯂꯤ, ꯃꯁꯤ ꯃꯍꯥꯗꯦꯕꯅꯤ ꯈꯟꯅ ꯈꯨꯔꯨꯝꯖꯩ, ꯌꯥꯕ꯭ꯔꯥ? ꯑꯣꯀ꯭ꯔꯝ ꯗꯦꯕꯤ, ꯋꯥꯈꯜꯗꯨꯗꯤ ꯑꯣꯟꯅꯩ꯫ ꯂꯥꯏꯗꯨ ꯃꯍꯥꯗꯦꯕ ꯑꯣꯏꯔꯝꯒꯅꯤ ꯍꯥꯏꯅ ꯈꯜꯂꯤ ꯍꯥꯏꯕ ꯋꯥꯐꯝꯗꯨꯕꯨꯅꯤꯀꯣ ꯑꯣꯟꯅꯩ ꯍꯥꯏꯔꯤꯕꯁꯤ꯫ ꯇꯨꯂꯁꯤꯒꯤ ꯃꯈꯣꯡꯗꯗꯤ ꯃꯍꯥꯗꯦꯕ ꯂꯩꯕ ꯌꯥꯗꯦ꯫ ꯇꯨꯂꯁꯤꯒꯤ ꯃꯈꯣꯡꯗꯗꯤ ꯚꯒꯋꯥꯟ ꯁ꯭ꯔꯤ ꯀ꯭ꯔꯤꯁꯅ, ꯏꯕꯨꯡꯉꯣꯒꯤ ꯇꯣꯉꯥꯟ ꯇꯣꯉꯥꯟꯕ ꯃꯤꯡꯊꯣꯟ, ꯏꯕꯨꯡꯉꯣꯒꯤ ꯇꯨꯂꯁꯤ ꯃꯈꯣꯡꯗ ꯂꯩꯔꯤꯕ ꯚꯒꯋꯥꯟꯒꯤ ꯅꯥꯝꯗꯤ ꯀꯦꯁꯕ ꯀꯧꯏ꯫ ꯑꯗꯨ ꯀ꯭ꯔꯤꯁꯅꯒ ꯀꯦꯁꯕꯒꯗꯨ ꯃꯁꯥ ꯑꯃꯠꯇ ꯑꯗꯨꯝ ꯑꯣꯏꯕꯅꯤꯅ ꯚꯒꯋꯥꯟꯒꯤ ꯀ꯭ꯔꯤꯁꯅꯒꯤ ꯑꯣꯏꯕ ꯃꯥꯒꯤ ꯇꯣꯉꯥꯟ ꯇꯣꯉꯥꯟꯕ ꯁꯛꯇꯝꯁꯤꯡꯒꯤ ꯚꯥꯞꯇ ꯈꯜꯂꯒꯗꯤ ꯌꯥꯕ ꯅꯠꯇꯅ ꯃꯗꯨ ꯃꯍꯥꯗꯦꯕꯒꯤ ꯚꯥꯞꯂꯣꯝꯗ ꯍꯦꯛ ꯈꯜꯂꯨꯔꯒꯗꯤ ꯃꯍꯥꯗꯦꯕꯗꯤ ꯇꯨꯂꯁꯤ ꯃꯈꯣꯡꯗ ꯂꯩꯕ ꯌꯥꯗꯦ꯫ ꯃꯔꯝ ꯑꯗꯨꯅ ꯋꯥꯐꯝꯁꯤꯒꯤꯗꯃꯛ ꯑꯣꯏꯔꯒꯗꯤ ꯄꯨꯛꯅꯤꯡ ꯋꯥꯈꯜ ꯍꯣꯡꯗꯣꯛꯄꯤꯌꯨ꯫ ꯀꯔꯤꯒꯨꯝꯕꯗ ꯃꯍꯥꯗꯦꯕ ꯑꯣꯏꯒꯅꯤ ꯍꯥꯏꯅ ꯈꯟꯖꯔ ꯇꯥꯔꯒꯅ ꯃꯐꯝꯗꯨꯗꯒꯤ ꯍꯣꯡꯗꯣꯛꯑꯒ ꯅꯣꯡꯄꯣꯛ ꯆꯤꯡꯈꯩ ꯄꯥꯡꯕ ꯃꯥꯏꯀꯩꯗ ꯃꯥꯒꯤ ꯇꯣꯉꯥꯟꯅ ꯃꯟꯗꯤꯔ ꯑꯃ ꯁꯥꯕꯤꯕ, ꯉꯝꯗ꯭ꯔꯒꯅ ꯃꯥꯒꯤ ꯈꯨꯕꯝ ꯑꯃꯇꯪꯗꯤ ꯁꯦꯝꯕꯤꯔꯒ ꯃꯗꯩꯗ ꯃꯍꯥꯗꯦꯕꯒꯤ ꯄꯨꯖꯥꯗꯨ ꯀꯠꯄꯤꯅꯅꯕ ꯑꯣꯀ꯭ꯔꯝ ꯗꯦꯕꯤꯒꯤ ꯃꯐꯝꯗ ꯍꯪꯒꯠꯆꯔꯤ꯫ ꯇꯥꯏꯅꯔꯛꯄꯗ ꯉꯁꯤꯒꯤ 15ꯁꯨꯕꯗ ꯑꯃꯨꯛ ꯂꯧꯈꯠꯆꯔꯤꯕꯁꯤꯅ ꯕꯤꯅꯣꯀꯨꯃꯥꯔꯤ ꯈꯣꯝꯗ꯭ꯔꯥꯝ꯫ ꯇꯥꯛꯄꯤꯌꯨ ꯕꯤꯅꯣꯀꯨꯃꯥꯔꯤ, ꯑꯣꯖꯥ ꯁꯤꯕ ꯁꯝꯚꯨ꯫ ꯃꯍꯥꯛꯀꯤ ꯊꯧꯖꯥꯜꯅ ꯑꯣꯖꯥꯒꯤ ꯚꯤꯗꯤꯑꯣ ꯊꯦꯡꯅꯖꯔꯦ꯫ ꯃꯤꯠꯂꯨꯒꯤ ꯄꯤꯔꯥꯡꯅ ꯁꯤꯕ ꯄꯨꯖꯥ ꯀꯠꯆꯔꯤ꯫ ꯑꯣꯝ ꯅꯃ ꯁꯤꯕꯥꯌ꯫ ꯑꯣꯖꯥ ꯌꯥꯏꯍꯦꯟꯕ ꯕ꯭ꯔꯍ꯭ꯃ, ꯑꯣꯖꯥꯒꯤ ꯑꯦꯗ꯭ꯔꯦꯁ, ꯐꯣꯟ ꯅꯝꯕꯔ ꯈꯪꯖꯅꯤꯡꯏ ꯑꯣꯖꯥ꯫ ꯁꯤꯕꯔꯥꯇ꯭ꯔꯤꯒꯤ ꯃꯔꯝꯗ ꯂꯤꯕꯤꯕ, ꯇꯥꯛꯄꯤꯕ ꯑꯣꯖꯥꯕꯨ ꯉꯝꯈꯩ ꯂꯩꯇꯅ ꯊꯥꯒꯠꯆꯔꯤ꯫ ꯕꯤꯅꯣꯀꯨꯃꯥꯔꯤ, ꯌꯥꯝꯅ ꯐꯖꯕ ꯋꯥꯐꯝꯁꯤꯡꯅ ꯑꯩꯈꯣꯏꯕꯨ ꯊꯥꯒꯠꯄꯤꯔꯛꯏ꯫ ꯁꯤꯕ ꯃꯍꯥꯗꯦꯕꯒꯤ ꯑꯁꯤꯒꯨꯝꯕ ꯊꯥꯒꯠꯆꯈꯤꯕ ꯄꯣꯁ ꯑꯃꯕꯨ ꯌꯦꯡꯕꯤꯔꯕ, ꯇꯥꯕꯤꯔꯕ ꯃꯇꯨꯡꯗ ꯃꯍꯥꯗꯦꯕꯕꯨ ꯅꯨꯡꯁꯤꯖꯕꯒꯤꯗꯃꯛ ꯃꯤꯠꯂꯨꯗꯒꯤ ꯄꯤꯔꯥꯡ ꯐꯥꯎꯕ ꯁꯤꯟꯊꯩ ꯍꯥꯏꯕꯁꯤ ꯇꯥꯖꯕꯗ ꯑꯩꯈꯣꯏꯒꯤ ꯃꯥꯏꯀꯩꯗꯒꯤꯁꯨ ꯊꯣꯏꯗꯣꯛꯅ ꯑꯄꯦꯟꯕ ꯑꯃꯗꯤ ꯊꯥꯒꯠꯆꯕ ꯐꯣꯡꯗꯣꯛꯆꯔꯤ꯫ ꯁ꯭ꯔꯤ ꯚꯒꯋꯥꯟ ꯁꯗꯥꯁꯤꯕꯅꯁꯨ ꯇꯁꯦꯡ ꯇꯁꯦꯡꯅ ꯕꯤꯅꯣꯀꯨꯃꯥꯔꯤꯒꯤ ꯃꯤꯠꯀꯤ ꯄꯤ ꯑꯁꯦ ꯑꯃ꯭ꯔꯤꯇꯒꯨꯝꯅ ꯈꯜꯂꯝꯒꯅꯤ ꯍꯥꯏꯅ ꯑꯩꯈꯣꯏꯒꯤ ꯃꯥꯏꯀꯩꯗꯒꯤꯁꯨ ꯊꯝꯖꯔꯤ꯫ ꯑꯗꯨꯒ ꯑꯩꯈꯣꯏꯒꯤ ꯑꯦꯗ꯭ꯔꯦꯁ, ꯐꯣꯟ ꯅꯝꯕꯔ ꯈꯪꯖꯅꯤꯡꯉꯤ ꯇꯥꯛꯄꯤꯔꯛꯏꯕꯁꯤ ꯑꯩꯈꯣꯏꯒꯤ ꯑꯦꯗ꯭ꯔꯦꯁꯇꯤ ꯃꯊꯛꯇꯁꯨ ꯊꯝꯖꯈꯤꯕꯗꯨꯅꯤ, ꯀꯛꯆꯤꯡ ꯇꯨꯔꯦꯜ ꯋꯥꯡꯃ ꯍꯥꯏꯔꯒ ꯈꯪꯉꯤ꯫ ꯑꯗꯨꯒ ꯑꯩꯈꯣꯏꯒꯤ ꯐꯣꯟ ꯅꯝꯕꯔꯗꯤ ꯊꯝꯖꯔꯤꯕ, ꯁꯟꯗꯣꯛꯆꯔꯤꯕ ꯍꯧꯖꯤꯛ ꯍꯧꯖꯤꯛ ꯄꯣꯁ ꯑꯁꯤꯃꯛꯇꯗꯁꯨ ꯑꯗꯨꯃꯛ ꯑꯩꯈꯣꯏꯒꯤ ꯅꯝꯕꯔ ꯑꯗꯨ ꯐ꯭ꯔꯟ ꯄꯦꯖꯇ ꯊꯝꯖꯔꯤꯕꯗꯨꯅꯤ꯫ ꯁꯣꯏꯗꯅ ꯈꯪꯕꯤꯔꯝꯃꯒꯅꯤ ꯍꯥꯏꯅꯁꯨ ꯈꯟꯖꯩ꯫ ꯑꯗꯨꯒ ꯁꯤꯕꯔꯥꯇ꯭ꯔꯤꯒꯤ ꯃꯔꯝꯗ ꯂꯤꯕꯤꯕ ꯇꯥꯛꯄꯤꯔꯛꯄ ꯑꯣꯖꯥꯕꯨ ꯉꯝꯈꯩ ꯂꯩꯇꯅ ꯊꯥꯒꯠꯆꯔꯤ ꯍꯥꯏꯕꯁꯤꯒꯤꯗꯃꯛꯁꯨ ꯑꯩꯈꯣꯏꯒꯤ ꯃꯥꯏꯀꯩꯗꯒꯤ ꯍꯥꯏꯅꯤꯡꯉꯥꯏ ꯂꯩꯇꯅ ꯇꯧꯕꯤꯃꯜ ꯈꯪꯕ ꯎꯠꯆꯔꯤ꯫ ꯊꯥꯒꯠꯆꯔꯤ꯫ ꯇꯥꯏꯅꯔꯛꯄꯗ ꯉꯁꯤꯒꯤ 16ꯁꯨꯕꯗ ꯑꯃꯨꯛ ꯂꯧꯈꯠꯆꯔꯤꯕꯁꯤꯅ ꯅꯤꯄꯥ ꯃꯆꯥ ꯁꯒꯣꯜꯁꯦꯝ꯫ ꯇꯥꯛꯄꯤꯌꯨ ꯅꯤꯄꯥ ꯃꯆꯥ꯫ ꯑꯩꯈꯣꯏꯒꯤ ꯅꯨꯡꯁꯤꯖꯔꯕ ꯚ꯭ꯌꯨꯋꯔꯅꯤ꯫ ꯍꯔꯦ ꯀ꯭ꯔꯤꯁꯅ, ꯍꯔꯦ ꯀ꯭ꯔꯤꯁꯅ, ꯑꯣꯖꯥꯕꯨ ꯈꯨꯔꯨꯝꯖꯔꯤ꯫ ꯑꯩꯈꯣꯏꯒꯤ ꯃꯥꯏꯀꯩꯗꯒꯤꯁꯨ ꯍꯔꯦ ꯀ꯭ꯔꯤꯁꯅ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯇꯥꯛꯄꯤꯌꯨ, ꯀꯔꯤ ꯀꯔꯝ ꯋꯥꯐꯝ ꯈꯟꯅꯁꯦꯝꯒꯦ? ꯋꯥꯍꯪ ꯑꯃꯠꯇ ꯄꯨꯈꯠꯆꯔꯤ꯫ ꯍꯅꯨꯃꯥꯟꯅ ꯅꯨꯃꯤꯠꯀꯤ ꯃꯅꯥꯛꯇ ꯆꯪꯕꯗ ꯆꯥꯛ ꯊꯦꯛꯇ꯭ꯔꯤꯕ ꯀꯔꯤꯒꯤꯅꯣ? ꯑꯗꯨꯒ ꯅꯨꯃꯤꯠꯄꯨ ꯃꯔꯨꯞ ꯑꯣꯏꯁꯤ ꯍꯥꯏꯔꯒ ꯅꯨꯃꯤꯠꯅ ꯃꯥꯒꯤ ꯔꯣꯠ ꯐꯝꯕꯥꯛꯇꯒꯤ ꯃꯐꯝ ꯂꯦꯡꯕꯗ ꯎꯟꯃꯨꯛ ꯏꯪꯉꯤ ꯍꯥꯏꯔꯤꯕꯁꯤ ꯀꯔꯤꯒꯤꯅꯣ? ꯁꯨꯒꯥꯏꯅ ꯇꯥꯛꯄꯤꯔꯛꯎ꯫ ꯅꯤꯄꯥ ꯃꯆꯥ, ꯋꯥꯐꯝꯁꯤꯒꯤꯗꯃꯛ ꯑꯣꯏꯔꯒꯗꯤ ꯑꯌꯥꯝꯕ ꯁꯥꯗꯥꯔꯣꯜ ꯑꯣꯏꯅ ꯊꯣꯏꯗꯣꯛꯅ ꯈꯪꯅꯔꯕ ꯋꯥꯐꯝ ꯍꯥꯏꯕ ꯇꯥꯔꯦ꯫ ꯂꯤꯖꯈꯤꯕ ꯔꯥꯃꯥꯌꯟꯒꯤ ꯋꯥꯔꯤ ꯑꯗꯨꯗꯁꯨ ꯑꯗꯨꯝ ꯇꯥꯕꯤꯔꯝꯂꯒꯅꯤ꯫ ꯍꯅꯨꯃꯥꯟꯒꯤ ꯃꯁꯥꯗꯨꯗ ꯅꯨꯃꯤꯠꯅ ꯀꯃꯥꯏ ꯆꯥꯛꯀꯅꯤ? ꯁ꯭ꯔꯤ ꯕꯤꯁꯅꯨ ꯃꯁꯥꯃꯛ ꯂꯥꯛꯑꯒ ꯍꯥꯏꯈ꯭ꯔꯦ, "ꯅꯪ ꯑꯩꯒꯤ ꯁꯨꯗꯔꯁꯟ ꯆꯀ꯭ꯔ ꯆꯪꯉꯅꯨ, ꯃꯍꯥꯗꯦꯕꯅ ꯑꯩꯒꯤ ꯇ꯭ꯔꯤꯁꯨꯟ ꯆꯪꯉꯅꯨ, ꯖꯣꯝꯅ ꯑꯩꯒꯤ ꯏꯐꯝꯗꯒꯤ ꯑꯁꯤꯕ ꯍꯥꯏꯕꯗꯣ ꯅꯪ ꯂꯩꯇꯕ ꯑꯣꯏꯔꯁꯅꯨ, ꯁꯨꯔꯖꯗꯦꯕꯅ ꯅꯪ ꯑꯩꯒꯤ ꯇꯦꯖ ꯀꯤꯔꯟ, ꯑꯩꯒꯤ ꯁꯛꯇꯤꯅ ꯅꯐꯝꯗ ꯀꯔꯤꯃꯠꯇ ꯁꯣꯛꯇꯕ ꯑꯣꯏꯔꯁꯅꯨ" ꯍꯥꯏꯗꯅ ꯂꯥꯏ ꯀꯣꯇꯤ 33 ꯄꯨꯝꯅꯃꯛ ꯂꯥꯛꯇꯅ ꯃꯉꯣꯟꯗ ꯕꯣꯔ ꯄꯤꯈ꯭ꯔꯕꯗꯨꯗꯤ, ꯍꯥꯏꯔꯤꯕ ꯕꯣꯔ ꯃꯌꯥꯝ ꯑꯗꯨ ꯅꯜꯂꯕ ꯍꯅꯨꯃꯥꯟꯗꯨꯗ ꯀꯃꯥꯏ ꯅꯨꯃꯤꯠꯀꯤ ꯇꯦꯖ ꯃꯉꯥꯜ ꯆꯪꯉꯨꯅꯤ? ꯑꯗꯨꯒ ꯇꯥꯛꯄꯤꯔꯤꯕ ꯅꯨꯃꯤꯠꯀꯤ ꯃꯥꯒꯤ ꯐꯝꯕꯥꯛꯇꯨꯗꯒꯤ ꯍꯦꯛ ꯂꯩꯊꯣꯛꯂꯛꯄ ꯃꯇꯝꯗ ꯃꯥꯒꯤ ꯎꯟꯃꯨꯛ ꯏꯪꯉꯤ ꯍꯥꯏꯔꯤꯕꯁꯤꯗꯤ ꯃꯥꯒꯤ ꯅꯨꯃꯤꯠꯅ ꯇꯣꯡꯉꯤꯕ ꯔꯣꯠ ꯑꯁꯦ ꯃꯥꯒꯤ ꯁꯒꯣꯜꯗꯨꯒ ꯂꯣꯏꯅꯅ ꯁ꯭ꯔꯤ ꯚꯒꯋꯥꯟꯅ ꯄꯤꯔꯤꯕꯅꯤ꯫ ꯅꯪꯒꯤ ꯇꯦꯖ, ꯀꯥꯟꯇꯤ, ꯅꯇꯤꯛ ꯅꯉꯥꯜ ꯄꯨꯝꯅꯃꯛ ꯑꯁꯦ ꯄꯨꯔꯒ ꯖꯒꯠꯁꯤꯗ ꯅꯪꯒꯤ ꯅꯉꯥꯜ ꯌꯦꯜꯂꯨ꯫ ꯍꯥꯏꯗꯅ꯫ ꯑꯗꯨꯅ ꯅꯨꯃꯤꯠꯇꯨꯅ ꯃꯥꯒꯤ ꯐꯝꯕꯥꯛ ꯑꯗꯨꯗ ꯂꯩꯈꯤꯕ ꯃꯇꯝꯗ ꯀꯅꯥꯝꯇꯅ ꯃꯉꯣꯟꯗ ꯆꯪꯕ ꯁꯣꯛꯎꯕ ꯉꯝꯗꯕ꯫ ꯑꯗꯨꯅ ꯃꯥꯒꯤ ꯃꯐꯝ ꯑꯗꯨꯗꯒꯤ ꯃꯥꯅ ꯃꯊꯧ ꯊꯥꯗꯣꯛꯑꯒ ꯍꯦꯛ ꯊꯣꯔꯛꯄ ꯀꯥꯟꯗꯗꯤ ꯅꯨꯃꯤꯠꯁꯤ ꯎꯟꯃꯨꯛ ꯏꯪꯉꯤ꯫ ꯑꯗꯨꯅꯅꯤ ꯅꯨꯃꯤꯠꯅ ꯃꯥꯒꯤ ꯏꯕꯦꯝꯃꯁꯤꯡ, ꯃꯥꯒꯤ ꯃꯆꯥꯁꯤꯡ ꯃꯌꯥꯝ ꯂꯩꯔꯤꯕꯁꯦ, ꯃꯥꯒꯤ ꯁꯥꯔꯤꯕ ꯇꯦꯖ ꯀꯥꯟꯇꯤ ꯃꯉꯥꯜꯗꯨ ꯑꯗꯨꯝ ꯁꯥ ꯂꯩꯔꯒꯗꯤ ꯅꯨꯃꯤꯠꯅ ꯀꯃꯥꯏꯅ ꯌꯨꯝ ꯄꯥꯟꯒꯅꯤ? ꯅꯨꯃꯤꯠꯅ ꯀꯃꯥꯏꯅ ꯃꯆꯥ ꯂꯩꯒꯅꯤ? ꯆꯥꯕ ꯊꯛꯄ ꯀꯃꯥꯏꯅ ꯇꯧꯅꯤ? ꯑꯗꯨꯅ ꯅꯨꯃꯤꯠꯀꯤ ꯃꯥꯒꯤ ꯐꯝꯕꯥꯛꯀꯤ ꯃꯐꯝꯁꯤꯗꯅꯦ ꯃꯥꯒꯤ ꯁꯛꯇꯤ ꯍꯥꯏꯔꯤꯕꯁꯤ꯫ ꯐꯝꯕꯥꯛꯇꯨꯗꯒꯤ ꯊꯣꯛꯂꯛꯑꯒ ꯃꯥꯅ ꯑꯇꯣꯞ ꯑꯇꯣꯞꯄ ꯊꯕꯛ ꯍꯤꯔꯝ ꯃꯌꯥꯝ ꯑꯃ ꯇꯧꯗꯣꯏꯅꯤ, ꯑꯃꯨꯛ ꯍꯟꯖꯤꯜꯂꯒ ꯃꯥꯅ ꯂꯩꯈꯤꯗꯣꯏꯅꯤ꯫ ꯑꯗꯨꯅ ꯃꯔꯝ ꯑꯣꯏꯗꯅ ꯅꯨꯃꯤꯠꯀꯤ ꯁꯛꯇꯤꯁꯦ ꯃꯁꯥꯅ ꯋꯥꯔꯤꯗꯨꯗ ꯑꯗꯨꯝ ꯌꯥꯎꯔꯒ ꯂꯩꯖꯈ꯭ꯔꯕ ꯋꯥꯐꯝ ꯑꯃꯕꯨ ꯑꯃꯨꯛ ꯈꯖꯤꯛ ꯄꯨꯛꯅꯤꯡꯗ ꯆꯤꯡꯅꯕꯤꯕꯗꯒꯤ ꯅꯤꯄꯥ ꯃꯆꯥꯅ ꯄꯨꯈꯠꯄꯤꯔꯛꯄꯅꯤ ꯍꯥꯏꯅ ꯂꯧꯖꯩ꯫ ꯊꯥꯒꯠꯆꯔꯤ ꯆꯤꯡꯅꯕꯤꯔꯝꯕ ꯄꯨꯝꯅꯃꯛ꯫ ꯉꯁꯤꯗꯒꯤꯗꯤ ꯄꯨꯟꯅ ꯀꯨꯛꯃꯤꯟꯅꯔꯁꯤ ꯍꯥꯏꯗꯨꯅ ꯑꯃꯨꯛꯀꯁꯨ ꯍꯟꯅ ꯅꯤꯄꯥ ꯃꯆꯥꯒꯤ ꯃꯐꯝꯗ ꯍꯪꯒꯠꯆꯔꯤ꯫ ꯇꯥꯏꯅꯔꯛꯄꯗ ꯉꯁꯤꯒꯤ 17ꯁꯨꯕꯗ ꯑꯃꯨꯛ ꯂꯧꯈꯠꯆꯔꯤꯕꯁꯤꯅ ꯃꯦꯙꯥ ꯁꯔꯃꯤ꯫ ꯇꯥꯛꯄꯤꯌꯨ ꯃꯦꯙꯥ, ꯑꯩꯒ꯭ꯌꯥ ꯀꯔꯤꯒꯨꯝꯕ ꯑꯃꯇ ꯍꯪꯖꯒꯦ꯫ ꯁꯅꯤꯗꯦꯕ ꯈꯨꯔꯨꯝꯕꯁꯤ ꯃꯥꯄꯟꯅꯤ ꯄꯥꯟꯕꯗꯅ ꯍꯦꯟꯅ ꯐꯕ ꯑꯣꯏꯕ꯭ꯔꯥ ꯑꯩꯒ꯭ꯌꯥ? ꯃꯦꯙꯥ, ꯁꯅꯤ ꯈꯨꯔꯨꯝꯕꯒꯤ ꯃꯥꯄꯟꯅꯤ ꯄꯥꯟꯕꯗ ꯍꯦꯟꯅ ꯐꯕꯒꯤ ꯋꯥꯐꯝꯁꯤꯃꯗꯤ ꯊꯦꯡꯅꯖꯗꯦ ꯍꯥꯏꯖꯕ ꯇꯥꯏ꯫ ꯁꯅꯤ ꯈꯨꯔꯨꯝꯕꯒꯤ ꯃꯥꯒꯤ ꯊꯕꯥꯟꯁꯤꯗꯤ ꯀꯔꯤ ꯍꯥꯏꯒꯅꯤ? 13ꯅꯤ ꯄꯥꯟꯕ ꯊꯕꯥꯟ, ꯁꯅꯤꯗꯦꯕꯒꯤ ꯌꯥꯝꯅ ꯐꯕ ꯅꯨꯃꯤꯠꯅꯤ꯫ 13ꯁꯤ ꯄꯥꯡꯈꯠꯂꯛꯄꯒꯤ 13ꯅꯤ, ꯁꯤꯊꯔꯛꯄꯒꯤ 13ꯅꯤ, ꯑꯅꯤꯃꯛ ꯁꯅꯤꯗꯦꯕꯒꯤ ꯈꯨꯔꯨꯝꯖꯕ ꯑꯐꯕ ꯅꯨꯃꯤꯠꯅꯤ꯫ ꯑꯗꯨꯒ ꯊꯣꯏꯗꯣꯛꯅ ꯍꯦꯟꯅ ꯐꯕ ꯅꯨꯃꯤꯠ ꯑꯃꯒ ꯍꯥꯏꯕ ꯇꯥꯔꯒꯗꯤ ꯀꯥꯂꯦꯟ ꯊꯥꯒꯤ ꯊꯥꯁꯤ ꯅꯨꯃꯤꯠ꯫ ꯅꯨꯃꯤꯠ ꯑꯁꯤ ꯁꯅꯤꯗꯦꯕꯒꯤ ꯖꯟꯃꯗꯤꯟꯅꯤ꯫ ꯃꯥꯒꯤ ꯄꯣꯛꯈꯤꯕ ꯅꯨꯃꯤꯠꯅꯤ꯫ ꯍꯥꯏꯔꯤꯕ ꯀꯥꯂꯦꯟ, ꯆꯍꯤ ꯈꯨꯗꯤꯡꯒꯤ ꯀꯥꯂꯦꯟꯒꯤ ꯊꯥꯁꯤ ꯊꯥꯁꯤ ꯅꯨꯃꯤꯠ ꯑꯁꯤꯗ ꯁꯅꯤ ꯗꯦꯕꯕꯨ ꯅꯨꯡꯁꯤꯅ ꯄꯨꯖꯥ ꯀꯠꯆꯔꯕ, ꯅꯨꯡꯁꯤꯅ ꯃꯥꯒꯤ ꯃꯐꯝꯗ ꯑꯥꯁ꯭ꯔꯣꯏ ꯂꯧꯖꯔꯕ ꯃꯤ ꯃꯍꯥꯛ ꯑꯗꯨꯒꯤ ꯃꯐꯝꯗ ꯁꯅꯤꯅ ꯀꯩꯗꯧꯉꯩꯗ ꯃꯥꯒꯤ ꯗ꯭ꯔꯤꯁꯇꯤ ꯑꯀꯟꯕ ꯄꯤꯔꯔꯣꯏ꯫ ꯑꯗꯨꯅ ꯁꯅꯤ ꯄꯨꯖꯥꯒꯤ ꯑꯊꯣꯏꯕ ꯈꯨꯔꯨꯝꯖꯕꯒꯤ ꯑꯐꯕ ꯅꯨꯃꯤꯠꯇꯤ ꯀꯥꯂꯦꯟ ꯊꯥꯒꯤ ꯊꯥꯁꯤꯁꯦ ꯕꯦꯗꯅ ꯆꯥꯎꯅ ꯄꯤꯗꯨꯅ ꯂꯩꯖꯔꯕ ꯅꯨꯃꯤꯠꯅꯤ꯫ ꯑꯗꯨꯒ ꯃꯔꯛꯇꯅ ꯃꯊꯛꯇ ꯄꯟꯖꯈꯤꯕꯗꯨ ꯊꯥ ꯈꯨꯗꯤꯡꯃꯛꯀꯤ 13ꯅꯤ ꯄꯥꯟꯕ ꯑꯅꯤꯃꯛ, 13ꯅꯤ ꯄꯥꯟꯈꯠꯂꯛꯄꯒꯤꯅ 13ꯅꯤ ꯂꯩꯔꯦ, ꯁꯤꯊꯔꯛꯄꯒꯤ 13ꯅꯤ ꯍꯥꯏꯕ ꯇꯥꯔꯒꯗꯤ 28ꯅꯤ ꯄꯥꯟꯕꯁꯦ ꯁꯤꯊꯔꯛꯄꯒꯤ 13ꯅꯤ ꯄꯥꯟꯕ ꯍꯥꯏꯔꯒ ꯈꯪꯉꯦ꯫ ꯑꯗꯨꯅ ꯁꯨꯛꯂꯥ ꯇ꯭ꯔꯌꯣꯗꯁꯤ ꯑꯃꯗꯤ ꯀ꯭ꯔꯤꯁꯅ ꯇ꯭ꯔꯌꯣꯗꯁꯤ ꯍꯥꯏꯔꯤꯕ ꯊꯕꯥꯟ ꯑꯅꯤꯁꯤ ꯁꯅꯤ ꯗꯦꯕꯒꯤ ꯄꯨꯖꯥ, ꯊꯥꯡꯖ ꯇꯥꯒꯦ ꯇꯥꯎ, ꯇꯥꯔꯣꯏ ꯇꯣꯛꯀꯦ ꯇꯣꯛ, ꯃꯗꯨ ꯀꯔꯤꯝꯇ ꯂꯩꯇ꯭ꯔꯦ꯫ ꯍꯥꯏꯔꯤꯕ ꯅꯨꯃꯤꯠ ꯊꯥ ꯑꯃꯒꯤꯅ ꯑꯅꯤ, ꯑꯗꯨꯒ ꯀꯥꯂꯦꯟ ꯊꯥꯒꯤꯅ ꯊꯥꯁꯤ ꯍꯥꯏꯔꯤꯕꯁꯤ ꯁꯅꯤꯒꯤ ꯄꯨꯖꯥꯒꯤ ꯑꯊꯣꯏꯕ ꯅꯨꯃꯤꯠꯅꯤ꯫ 9ꯅꯤ ꯄꯥꯟꯕꯒꯤ ꯋꯥꯐꯝꯁꯤꯃꯗꯤ ꯑꯩꯈꯣꯏ ꯊꯦꯡꯅꯖꯗ꯭ꯔꯤ, ꯂꯩꯔꯝꯕꯁꯨ ꯌꯥꯏ꯫ ꯕꯦꯗ ꯌꯥꯝꯃꯤ, ꯂꯥꯏꯔꯤꯛ ꯌꯥꯝꯃꯤ, ꯑꯩꯈꯣꯏꯅ ꯊꯦꯡꯅꯖꯗ꯭ꯔꯤ꯫ ꯁꯨꯝ ꯑꯣꯏꯗꯅ ꯃꯦꯙꯥꯒꯤ ꯃꯐꯝꯗ ꯄꯥꯎꯗꯝꯖꯔꯤ꯫ ꯊꯥꯒꯠꯆꯔꯤ, ꯋꯥꯍꯪ ꯑꯃꯇꯪ ꯄꯨꯈꯠꯄꯤꯔꯛꯇꯨꯅ ꯑꯩꯈꯣꯏꯒꯤ ꯊꯧꯔꯝ ꯑꯁꯤꯕꯨ ꯃꯄꯨꯡ ꯐꯥꯍꯟꯕꯤꯕꯁꯤꯒꯤꯗꯃꯛ꯫ ꯑꯗꯨꯒ ꯉꯁꯤꯒꯤ 18ꯁꯨꯕ ꯑꯔꯣꯏꯕꯗ ꯂꯧꯈꯠꯆꯔꯤꯕꯁꯤꯅ ꯁꯥꯟꯇꯤꯕꯂꯥ ꯀꯩꯊꯦꯜꯂꯥꯛꯄꯝ꯫ ꯁꯥꯟꯇꯤꯕꯂꯥꯒꯤꯁꯤ ꯑꯃꯨꯛꯀ ꯍꯟꯅ ꯄꯣꯁꯁꯤ ꯏꯕꯤꯔꯛꯄ ꯃꯥꯜꯂꯤ꯫ ꯇꯥꯛꯄꯤꯌꯨ ꯁꯥꯟꯇꯤꯕꯂꯥ, ꯀꯔꯤ ꯀꯔꯝꯕ ꯋꯥꯐꯝ? ꯎꯆ ꯃꯉꯥ ꯐꯪꯕꯒ ꯀꯦꯟꯗ꯭ꯔ ꯇꯥꯕꯒꯤ ꯃꯔꯝꯗ ꯁꯨꯒꯥꯏꯅ ꯇꯥꯛꯄꯤꯌꯨ꯫ ꯁꯥꯟꯇꯤꯕꯂꯥ ꯍꯪꯕꯤꯔꯛꯏꯕ ꯋꯥꯐꯝ ꯑꯁꯤ ꯑꯩꯈꯣꯏꯗ ꯈꯖꯤꯛ ꯉꯛꯆꯥꯅꯅ ꯊꯣꯛꯄ ꯍꯥꯏꯕ ꯇꯥꯏ꯫ ꯑꯃꯨꯛꯀꯗꯪ ꯍꯟꯅ ꯏꯕꯤꯔꯛꯇ꯭ꯔꯒꯗꯤ ꯎꯆ ꯃꯉꯥ ꯐꯪꯕꯒ ꯀꯦꯟꯗ꯭ꯔ ꯇꯥꯕꯒꯤ ꯃꯔꯝꯗ ꯍꯥꯏꯔꯤꯕꯁꯤꯗ ꯀꯔꯤ ꯍꯥꯏꯔꯤꯕꯅꯣ ꯍꯥꯏꯕꯁꯤ ꯈꯖꯤꯛꯇꯪ ꯚꯥꯞ ꯇꯥꯗꯕ ꯍꯥꯏꯕ ꯇꯥꯏ꯫ ꯎꯆ ꯇꯥꯕ ꯍꯥꯏꯕꯁꯤꯅ ꯃꯥꯒꯤ ꯒ꯭ꯔꯍꯗꯨꯒꯤ ꯂꯩꯐꯝ ꯆꯨꯝꯅ ꯑꯋꯥꯡꯕ ꯑꯦꯛꯖꯦꯜꯇꯦꯠ ꯄꯣꯖꯤꯁꯟ ꯍꯥꯏꯕ ꯇꯥꯏ, ꯃꯐꯝꯗꯨꯗ ꯈꯣꯡꯐꯝ ꯆꯨꯝꯅ ꯂꯩꯕꯗꯨ꯫ ꯍꯥꯏꯕꯗꯤ ꯁꯦ ꯈꯨꯗꯝ ꯑꯣꯏꯅ ꯍꯥꯏꯔꯕꯗ, ꯁꯅꯤ ꯒ꯭ꯔꯍꯁꯤ ꯃꯁꯤꯅ ꯇꯨꯂꯥ ꯔꯥꯁꯤꯗ ꯂꯩꯕ ꯃꯇꯝꯁꯤ ꯁꯅꯤ ꯎꯆꯗ ꯂꯩ꯫ ꯑꯁꯤꯒꯨꯝꯗꯅ ꯉꯁꯥꯏꯒꯤ ꯕꯨꯙ ꯍꯥꯏꯅ ꯀꯧꯕ ꯒ꯭ꯔꯍꯗꯣ ꯃꯗꯨꯅ ꯀꯩꯅ꯭ꯌꯥ ꯔꯥꯁꯤꯗ ꯂꯩꯕ ꯇꯥꯔꯒꯗꯤ ꯃꯗꯨ ꯎꯆꯗ ꯂꯩꯕ ꯀꯧꯏ꯫ ꯎꯆꯗ ꯂꯩꯕ ꯈꯣꯡꯐꯝ ꯍꯥꯏꯕꯁꯤꯗꯗꯤ ꯒ꯭ꯔꯍꯁꯤꯡꯗꯨ ꯃꯥꯒꯤ ꯃꯥꯒꯤ ꯃꯄꯥ ꯆꯨꯝꯅ ꯆꯨꯝꯅ ꯃꯥꯒꯤ ꯔꯥꯁꯤ ꯃꯐꯝꯗꯨꯗ ꯂꯩꯕꯗꯨꯅ ꯎꯆ ꯇꯥꯕ ꯀꯧꯕ꯫ ꯀꯦꯟꯗ꯭ꯔ ꯍꯥꯏꯕ ꯇꯥꯔꯒꯅ ꯂꯒꯅꯗꯒꯤ ꯊꯤꯒꯗꯣꯏꯅꯦ꯫ ꯑꯗꯨꯗꯤ ꯃꯗꯨꯗꯤ ꯒ꯭ꯔꯍ ꯑꯃ ꯍꯦꯛꯇ ꯑꯣꯏꯕ ꯌꯥꯏ꯫ ꯂꯒꯅꯗꯒꯤ ꯊꯤꯔꯛꯄ ꯃꯇꯝꯗ ꯀꯦꯟꯗ꯭ꯔ ꯍꯥꯏꯕꯁꯤꯅ ꯃꯔꯤꯁꯨꯕ, ꯇꯔꯦꯠꯁꯨꯕ, 10ꯁꯨꯕ ꯍꯥꯏꯔꯤꯕꯁꯤꯕꯨ ꯀꯦꯟꯗ꯭ꯔ ꯀꯧꯏ꯫ ꯑꯗꯨꯅ ꯀꯦꯟꯗ꯭ꯔ ꯍꯥꯏꯕꯒ ꯉꯁꯥꯏꯒꯤ ꯎꯆ ꯃꯉꯥ ꯍꯥꯏꯔꯛꯏꯕꯁꯤꯁꯨ ꯀꯔꯤꯅꯣ ꯍꯥꯏꯕꯗꯨ ꯚꯥꯞꯁꯦ ꯑꯃꯠꯇ ꯂꯥꯝꯕ ꯐꯪꯗꯕ ꯍꯥꯏꯕ ꯇꯥꯔꯦ꯫ ꯃꯔꯝ ꯑꯗꯨꯅ ꯋꯥꯐꯝꯁꯤꯒꯤꯗꯃꯛ ꯑꯅꯧꯕ ꯄꯣꯁ ꯑꯃꯇꯪꯒ ꯏꯗꯨꯅ ꯊꯥꯕꯤꯔꯛꯅꯅꯕ ꯍꯪꯒꯠꯆꯔꯤ꯫ ꯅꯨꯡꯉꯥꯏꯖꯩ ꯑꯩꯈꯣꯏꯒꯤ ꯑꯁꯤꯒꯨꯝꯕ ꯊꯧꯔꯝ ꯑꯃꯕꯨ ꯇꯥꯕꯤꯔꯕ ꯃꯇꯨꯡꯗ ꯄꯨꯛꯅꯤꯡꯒꯤ ꯑꯄꯥꯝꯕ ꯐꯣꯡꯗꯣꯛꯄꯤꯔꯛꯇꯅ ꯑꯩꯈꯣꯏꯒꯤ ꯊꯧꯔꯝ ꯑꯁꯤꯕꯨ ꯊꯋꯥꯏ ꯍꯥꯞꯄꯤꯈꯤꯕꯁꯤꯒꯤꯗꯃꯛ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯉꯁꯤꯒꯤꯗꯤ ꯑꯇꯣꯞꯄ ꯋꯥꯍꯪ ꯂꯩꯇ꯭ꯔꯕꯅ ꯃꯇꯥꯡ ꯑꯁꯤꯗ ꯑꯩꯈꯣꯏꯗ ꯋꯥꯍꯪ ꯄꯨꯈꯠꯄꯤꯔꯛꯈꯤꯕ ꯑꯃꯗꯤ ꯑꯩꯈꯣꯏꯕꯨ ꯄꯨꯛꯅꯤꯡ ꯊꯧꯒꯠꯄꯤꯔꯛꯈꯤꯕ, ꯄꯣꯁ ꯏꯕꯤꯔꯛꯈꯤꯕ ꯑꯃꯗꯤ ꯇꯥꯕꯤꯔꯤꯕ ꯈ꯭ꯋꯥꯏ ꯄꯨꯝꯅꯃꯛꯄꯨ ꯑꯔꯣꯏꯕꯁꯤꯗ ꯑꯃꯨꯛꯀꯁꯨ ꯍꯟꯅ ꯌꯥꯏꯍꯦꯟꯕ ꯕ꯭ꯔꯍ꯭ꯃꯅ ꯈꯨꯔꯨꯝꯖꯔꯤ꯫